ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 546ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯠ ꯁꯤꯡꯒꯨꯝ 14ꯅꯤ ꯍꯧꯖꯤꯟꯈ꯭ꯔꯦ꯫ ꯁꯅꯥ ꯈꯨꯜ ꯑꯗꯨꯗ ꯅꯧꯅ ꯈꯨꯟꯗꯥ ꯂꯩꯇꯥꯅꯕꯒꯤꯗ ꯂꯥꯛꯈꯤꯕ ꯃꯈꯣꯏꯁꯤꯡ ꯑꯗꯨ ꯍꯧꯖꯤꯛꯇꯤ ꯃꯁꯥ ꯃꯁꯥꯒꯤ ꯃꯌꯨꯝ ꯏꯪꯈꯣꯜ ꯑꯣꯏꯒꯗꯧꯔꯤꯕꯗꯣ ꯀꯣꯛꯊꯣꯛ ꯆꯥꯝꯊꯣꯛꯄ ꯈꯔ ꯃꯈꯩꯗꯤ ꯂꯣꯏꯔꯦ꯫ ꯑꯗꯨ ꯌꯨꯝꯂꯦꯞ ꯁꯦꯝꯅ ꯌꯨꯝꯂꯦꯞ ꯆꯥꯔ ꯂꯩꯅ ꯌꯨꯝꯕꯤ ꯌꯨꯝꯈꯣꯡ ꯌꯨꯡꯅ ꯌꯨꯝ ꯁꯥꯖꯤꯟꯕ ꯍꯥꯏꯕꯗꯨꯃꯗꯤ ꯍꯧꯖꯤꯛ ꯐꯥꯎꯕꯗꯤ ꯉꯝꯗ꯭ꯔꯤ꯫ ꯄꯥꯈꯜ ꯑꯣꯏ ꯀꯔꯤ ꯑꯣꯏ ꯃꯈꯣꯏꯒꯤ ꯊꯣꯛꯄ ꯊꯣꯛꯄ ꯂꯩꯅꯔꯤ꯫ ꯈꯨꯟꯖꯥꯁꯤꯡ ꯑꯗꯨ ꯑꯃꯥꯏꯕ ꯇꯣꯂꯦꯟꯒꯤ ꯃꯆꯥꯅꯤꯄꯥ ꯂꯥꯏꯉꯝ ꯑꯄꯤꯁꯤꯅꯥ ꯃꯈꯣꯏ ꯑꯅꯤꯒꯤ ꯌꯨꯝꯐꯝ ꯑꯣꯏꯒꯗꯧꯔꯤꯕꯗꯨꯒꯤ ꯃꯃꯥꯡꯗ ꯂꯣꯏꯅꯃꯛ ꯐꯝꯂꯦ ꯆꯥꯛꯔꯨꯡꯅꯅ꯫ ꯂꯥꯏꯉꯝꯅ ꯃꯈꯣꯏ ꯃꯌꯥꯝ ꯑꯗꯨꯒꯤ ꯃꯃꯥꯡꯗ ꯑꯄꯤꯁꯤꯅꯥꯒ ꯉꯥꯟꯊꯣꯏ꯫ ꯂꯥꯏꯉꯝꯅ ꯑꯁꯨꯝꯅ ꯍꯥꯏꯔꯝꯃꯤ, "ꯑꯩꯈꯣꯏ ꯈꯨꯜꯒꯤ ꯈꯨꯟꯖꯥ ꯃꯤꯌꯥꯝ ꯃꯐꯝ ꯑꯁꯤꯗ ꯉꯁꯤ ꯇꯤꯜꯂꯤꯕꯁꯤ ꯑꯩꯅ ꯍꯥꯏꯖꯒꯗꯕꯗꯤ ꯑꯇꯩ ꯅꯠꯇꯦ꯫ ꯑꯉꯥꯡ ꯑꯣꯏꯅ ꯑꯩꯅ ꯈꯨꯜ ꯑꯁꯤꯒꯤ ꯅꯤꯡꯊꯧ ꯑꯣꯏꯅ ꯃꯌꯥꯝꯅꯁꯨ ꯑꯣꯏꯔꯣ ꯍꯥꯏꯕꯗꯨꯗ ꯌꯥꯖꯔꯒꯦ꯫ ꯑꯗꯨꯕꯨ ꯑꯩꯅ ꯍꯥꯏꯖꯒꯗꯕꯗꯤ ꯀꯔꯤꯅꯣ ꯀꯅꯥꯅꯣ ꯈꯪꯗꯕ ꯑꯃ ꯅꯨꯃꯤꯗꯥꯡꯒꯤ ꯊꯦꯡꯂꯕ ꯃꯇꯝ ꯁꯅꯥ ꯈꯨꯜ ꯑꯁꯤꯒꯤ ꯅꯣꯡꯆꯨꯞ ꯃꯥꯏꯀꯩ ꯑꯁꯣꯝꯗꯒꯤ ꯀꯟꯅ ꯀꯟꯅ ꯎꯔꯥꯎ ꯊꯔꯥꯎꯕ ꯑꯀꯤꯕ ꯈꯣꯟꯖꯦꯜ ꯀꯌꯥ ꯊꯣꯛꯍꯜꯂꯤꯕꯗꯣ ꯃꯁꯤꯕꯨ ꯆꯞ ꯆꯥꯅ ꯈꯪꯗꯣꯛꯄꯒꯤ ꯃꯇꯝ ꯑꯣꯏꯔꯦ ꯍꯥꯏꯗꯨꯅ ꯑꯩꯅ ꯈꯜꯂꯤ꯫ ꯑꯗꯨꯅ ꯑꯩꯈꯣꯏ ꯅꯤꯄꯥ ꯅꯍꯥ ꯁꯥ ꯃꯄꯥꯡꯒꯜ ꯀꯟꯕ ꯈꯔ ꯃꯥꯟꯅꯔꯒ ꯈꯨꯠꯇ ꯇꯤꯃꯦꯟ ꯇꯥ ꯊꯥꯡꯆꯤꯡꯕ ꯄꯥꯏꯔꯦ ꯍꯥꯏꯔꯒ ꯅꯣꯡꯆꯨꯞ ꯑꯁꯣꯝꯗ ꯆꯠꯂꯦ ꯍꯥꯏꯔꯒ ꯀꯅꯥꯅꯣ ꯀꯔꯤꯅꯣ ꯑꯍꯤꯡꯒꯤ ꯃꯇꯝꯗ ꯀꯤꯍꯟ ꯈꯪꯍꯜꯂꯤꯕꯁꯤ ꯃꯁꯤꯒꯤ ꯈꯣꯡꯒꯨꯜ ꯂꯤꯔꯨꯕꯁꯤꯅ ꯑꯩꯒꯤꯗꯤ ꯑꯄꯥꯝꯕꯅꯤ꯫ ꯃꯌꯥꯝꯒꯤꯁꯨ ꯃꯣꯠ ꯊꯝꯕꯤꯔꯝꯃꯤ꯫" ꯃꯇꯝ ꯑꯁꯤꯗ ꯁꯅꯥ ꯈꯨꯜꯗ ꯂꯥꯛꯂꯤꯕ ꯃꯤꯑꯣꯏꯁꯤꯡ ꯑꯗꯨꯒꯤ ꯃꯔꯛꯇꯒꯤ ꯈꯔ ꯑꯍꯜ ꯑꯣꯏꯔꯞ ꯇꯧꯕ ꯑꯃꯥꯏꯕ ꯇꯣꯂꯦꯟ ꯆꯍꯤ ꯂꯦꯡꯒꯥꯗꯒꯤ ꯈꯔ ꯍꯟꯕ ꯅꯤꯄꯥ ꯑꯃ ꯍꯧꯒꯠꯂꯛꯏ꯫ ꯑꯗꯨꯒ ꯃꯈꯨꯠ ꯑꯅꯤ ꯂꯣꯟꯅꯔꯒ, "ꯑꯃꯥꯏꯕ ꯇꯣꯂꯦꯟꯒꯤ ꯑꯊꯣꯏ ꯃꯆꯥ ꯂꯥꯏꯉꯝ, ꯅꯈꯨꯔꯥ ꯊꯣꯛꯄ ꯑꯩꯅ ꯀꯔꯤꯒꯨꯝꯕ ꯑꯃꯈꯛꯇꯪ ꯍꯥꯏꯖꯒꯦ꯫ ꯌꯥꯔꯤꯕ ꯃꯈꯩꯗꯤ ꯅꯣꯡꯆꯨꯞ ꯆꯤꯡꯖꯥꯎ ꯑꯁꯣꯝꯗ ꯑꯩꯈꯣꯏ ꯀꯅꯥꯃꯠꯇ ꯆꯪꯈꯤꯔꯣꯏꯁꯤ꯫ ꯑꯩꯅ ꯀꯔꯤꯒꯨꯝꯕ ꯈꯪꯖꯕ ꯈꯔ ꯂꯩ, ꯄꯟꯗꯤ ꯄꯜꯍꯩꯗꯦ꯫ ꯈꯨꯟꯖꯥ ꯃꯤꯌꯥꯝꯁꯨ ꯀꯔꯤꯒꯨꯝꯕ ꯅꯤꯡꯁꯤꯡꯕ ꯊꯣꯛꯂꯕꯗꯤ ꯈꯪꯂꯝꯒꯅꯤ꯫" ꯂꯥꯏꯉꯝꯅ, "ꯀꯔꯤꯅꯣ ꯍꯥꯏꯔꯤꯕꯁꯤꯕꯨ? ꯅꯣꯡꯆꯨꯞ ꯆꯤꯡꯖꯥꯎ ꯑꯁꯣꯝꯗ ꯀꯔꯤ ꯂꯩꯕ?" ꯑꯩꯅ ꯆꯤꯡꯅꯔꯤꯕꯗꯤ ꯑꯩꯒꯤ ꯃꯔꯨꯞ ꯀꯩꯔꯦꯜ ꯀꯩꯖꯥꯎ ꯑꯩꯕꯨ ꯊꯥꯗꯣꯛꯇꯨꯅ ꯆꯠꯈꯤꯕꯗꯨ ꯅꯣꯡꯆꯨꯞ ꯆꯤꯡꯖꯥꯎ ꯑꯁꯤꯗ ꯂꯩꯔꯝꯒꯅꯤ ꯍꯥꯏꯅꯕꯨ ꯆꯤꯡꯅꯩ, ꯑꯇꯩ ꯀꯔꯤꯁꯨ ꯂꯩꯔꯝꯂꯣꯏ꯫" ꯃꯍꯥꯛꯅ ꯈꯣꯟꯖꯦꯜ ꯑꯣꯟꯊꯣꯛꯂꯒ ꯅꯤꯄꯥꯒꯤ ꯈꯣꯟꯖꯦꯜ ꯁꯥꯅ ꯑꯍꯤꯡꯒꯤ ꯃꯇꯝꯗ ꯀꯤꯍꯟ ꯈꯪꯍꯟꯗꯅ ꯀꯟꯅ ꯂꯥꯎꯔꯝꯕꯁꯨ ꯑꯣꯏꯔꯝꯕ ꯌꯥꯏ꯫ ꯑꯗꯨꯕꯨ ꯃꯔꯨꯞ ꯑꯣꯏꯔꯕꯁꯨ ꯂꯦꯝꯅ ꯊꯥꯔꯔꯣꯏ꯫ ꯑꯩꯅ ꯆꯞ ꯆꯥꯕ ꯆꯩꯔꯥꯛ ꯄꯤꯒꯅꯤ꯫ ꯑꯍꯜ ꯑꯗꯨꯅ, "ꯅꯠꯇꯦ, ꯅꯠꯇꯦ, ꯏꯕꯨꯡꯉꯣ ꯂꯥꯏꯉꯝ, ꯑꯃꯨꯛꯇꯗꯤ ꯇꯞꯊꯕꯤꯈꯣ꯫ ꯅꯪꯒꯤ ꯃꯔꯨꯞ ꯀꯩꯔꯦꯜ ꯀꯩꯖꯥꯎ ꯑꯣꯏꯔꯝꯒꯅꯤ ꯍꯥꯏꯕꯁꯤꯗꯤ ꯑꯩꯅ ꯁꯨꯡꯊꯥ ꯊꯥꯖꯕ ꯂꯩꯇꯦ꯫ ꯑꯍꯤꯡꯒꯤ ꯃꯇꯝꯗ ꯑꯃꯨꯛ ꯑꯃꯨꯛ ꯀꯤꯍꯟ ꯈꯪꯍꯟꯅ ꯂꯥꯎꯔꯛꯂꯤꯕ ꯈꯣꯟꯖꯦꯜ ꯑꯗꯨꯗꯤ ꯇꯥꯏꯕꯪ ꯃꯤꯑꯣꯏꯕꯒꯤ ꯈꯣꯟꯖꯦꯜꯗꯒꯤ ꯈꯖꯤꯛ ꯅꯥꯊꯩꯕ꯫" ꯂꯥꯏꯉꯝꯅ, "ꯀꯔꯤ ꯍꯥꯏꯕ? ꯀꯔꯤ ꯍꯥꯏꯕ ꯍꯧꯖꯤꯛꯀꯤꯗꯣ? ꯈꯨꯔꯥꯅ ꯍꯥꯏꯔꯤꯕꯗꯨꯕꯨ ꯀꯔꯤ?" ꯃꯤꯌꯥꯝ ꯑꯗꯨ ꯑꯍꯜ ꯑꯣꯏꯕ ꯅꯤꯄꯥ ꯑꯗꯨꯗ ꯀꯨꯐꯦꯠ ꯀꯥꯐꯦꯠ ꯌꯦꯡꯅꯩ꯫ ꯑꯍꯜ ꯑꯗꯨꯅ ꯋꯥ ꯊꯩꯗꯣꯛꯂꯒ, "ꯏꯕꯨꯡꯉꯣ ꯂꯥꯏꯉꯝ, ꯑꯩꯅ ꯍꯥꯏꯖꯕꯗꯤ ꯑꯇꯩ ꯅꯠꯇꯦꯗ꯫ ꯁꯦꯝ ꯁꯥꯔꯤꯕ ꯌꯨꯝ ꯀꯩ ꯑꯁꯤ ꯃꯁꯤ ꯑꯃꯨꯛꯀ ꯍꯦꯟꯅ ꯐꯖꯅ, ꯐꯖꯕ ꯃꯑꯣꯡ ꯑꯃꯗ ꯁꯥꯅꯤꯡꯏ꯫ ꯄꯥꯈꯜ ꯑꯣꯏ ꯀꯔꯤ ꯑꯣꯏ ꯇꯧꯔꯒ ꯄꯨꯡꯂꯩ ꯃꯔꯩꯕꯁꯤꯕꯨ ꯌꯦꯡꯕꯗ ꯅꯨꯡꯉꯥꯏꯇꯦ ꯍꯥꯏ ꯋꯥꯅꯤ꯫ ꯃꯇꯝꯗꯤ ꯐꯅꯌꯥꯝꯅ ꯀꯨꯏꯁꯟꯈ꯭ꯔꯦ꯫ ꯅꯤꯡꯊꯧ ꯑꯣꯏꯒꯗꯧꯔꯤꯕ ꯅꯍꯥꯛꯀꯤ ꯌꯨꯝ ꯑꯁꯤꯕꯨ ꯑꯁꯨꯝꯅ ꯊꯝꯕꯁꯤꯕꯨ ꯀꯔꯝꯅꯗꯤ? ꯈꯨꯟꯖꯥ ꯃꯤꯌꯥꯝꯁꯨ ꯍꯥꯏꯕꯤꯌꯨ꯫" "ꯃꯥꯅꯤ, ꯃꯥꯅꯤ꯫ ꯈꯨꯔꯥꯅ ꯍꯥꯏꯔꯤꯕꯁꯤ ꯆꯨꯝꯃꯤ, ꯃꯥꯃꯅ ꯍꯥꯏꯔꯤꯕꯁꯤ ꯆꯨꯝꯃꯤ, ꯇꯥꯗꯅ ꯍꯥꯏꯔꯤꯕꯁꯤ ꯆꯨꯝꯃꯤ" ꯍꯥꯏꯗꯨꯅ ꯂꯣꯏꯅꯃꯛ ꯍꯥꯏꯅꯔꯛꯂꯝꯃꯤ꯫ ꯂꯥꯏꯉꯝꯁꯨ ꯑꯉꯥꯡꯒ ꯑꯣꯏꯕꯒ ꯋꯥ ꯑꯗꯨ ꯊꯩꯗꯣꯛꯂꯒ ꯑꯄꯤ ꯁꯅꯥꯗ, "ꯅꯤꯄꯤꯌꯥ, ꯃꯈꯣꯏꯅ ꯍꯥꯏꯔꯤꯕꯁꯤꯅ ꯑꯗꯨꯝ ꯐꯒꯗꯕ ꯃꯥꯜꯂꯤ꯫ ꯄꯥꯈꯜ ꯑꯣꯏ ꯀꯩ ꯑꯣꯏ ꯄꯨꯡꯂꯩ ꯂꯩꯕꯁꯤꯗꯤ ꯅꯨꯡꯉꯥꯏꯇꯦ ꯍꯥꯏ ꯋꯥꯅꯤ꯫ ꯌꯨꯝ ꯀꯩꯁꯤ ꯍꯥꯟꯅ ꯁꯦꯝꯕꯅ ꯐꯔꯣꯏꯗ꯭ꯔꯥ?" "ꯑꯗꯨꯅ ꯐꯒꯅꯤ ꯅꯤꯄꯥ꯫ ꯃꯌꯥꯝꯅ ꯍꯥꯏꯔꯤꯉꯩꯁꯤꯗ ꯃꯌꯥꯝꯒꯤ ꯃꯇꯦꯡ ꯂꯧꯔꯒ ꯁꯦꯝꯍꯧꯔꯁꯤ꯫" "ꯑꯗꯨꯗꯤ ꯐꯔꯦ꯫ ꯑꯩꯒꯤ ꯅꯨꯡꯁꯤꯔꯕ ꯈꯨꯟꯖꯥꯁꯤꯡ, ꯉꯁꯤ ꯅꯨꯃꯤꯠꯁꯤꯗꯒꯤ ꯑꯩꯒꯤ ꯍꯥꯟꯅꯒꯤ ꯌꯨꯝꯐꯝ ꯑꯁꯤ ꯐꯖꯅ ꯑꯃꯨꯛꯀ ꯂꯩꯕꯥꯛꯁꯤ ꯊꯣꯡꯒꯠꯂꯦ ꯍꯥꯏꯔꯒ ꯁꯦꯝ ꯁꯥꯔꯁꯤ꯫ ꯁꯥꯒꯗꯕ ꯌꯨꯝꯗꯤ ꯊꯥꯏꯅꯒꯤ ꯁꯪꯒꯥꯏ ꯌꯨꯝꯁꯥ ꯍꯥꯏꯗꯅ ꯏꯄꯥ ꯏꯄꯨ ꯍꯥꯛꯇꯛꯇꯒꯤ ꯆꯠꯅꯔꯛꯄ ꯌꯨꯝꯁꯥꯗꯨ ꯁꯥꯒꯗꯕꯅꯤꯀꯣ꯫ ꯑꯍꯜ ꯑꯣꯏꯔꯤꯕꯁꯤꯡꯅꯁꯨ ꯃꯗꯨꯒꯤ ꯌꯨꯝꯁꯥ ꯁꯑꯣꯡ ꯁꯥꯗꯥ ꯂꯤꯛꯂꯣꯟ ꯄꯨꯝꯅꯃꯛ ꯈꯪꯕꯤꯔꯝꯒꯅꯤ꯫ ꯈꯪꯉꯤ, ꯀꯔꯤꯒꯤ ꯈꯪꯂꯣꯏꯗꯧꯔꯤꯕꯅꯣ? ꯋꯥ ꯎꯁꯨ ꯃꯔꯥꯡ ꯀꯥꯏꯅ ꯑꯀꯣꯏꯕꯁꯤꯗ ꯍꯧꯔꯒ ꯂꯩꯔꯤꯕꯁꯤꯗꯤ" ꯍꯥꯏꯗꯅ ꯃꯤꯌꯥꯝ ꯍꯧ ꯇꯧꯗꯨꯅ ꯑꯌꯨꯛꯀꯤ ꯃꯇꯝ ꯑꯁꯤꯗ ꯑꯃꯥꯏꯕ ꯇꯣꯂꯦꯟꯒꯤ ꯃꯆꯥ ꯂꯥꯏꯉꯝꯒꯤ ꯌꯨꯝꯐꯝ ꯊꯣꯡꯒꯠꯅꯕ, ꯌꯨꯝ ꯁꯦꯝ ꯁꯥꯅꯕ ꯄꯥꯏꯈꯠꯄ ꯍꯧꯈ꯭ꯔꯦ꯫ ꯇꯁꯦꯡꯅ ꯍꯥꯏꯔꯕꯗ, ꯃꯈꯣꯏꯒꯤ ꯅꯣꯡꯆꯨꯞ ꯑꯁꯣꯝꯗ ꯂꯩꯔꯤꯕ ꯆꯤꯡꯖꯥꯎ ꯑꯁꯤꯗꯗꯤ ꯃꯤꯐꯠꯇ ꯄꯥꯔꯤ ꯑꯗꯨꯒꯤ ꯊꯋꯥꯏ ꯃꯤꯔꯦꯜꯅ ꯑꯁꯦꯡꯕ ꯇꯥꯟꯖꯥꯕꯨ ꯉꯥꯏꯗꯨꯅ ꯂꯩꯔꯤꯕꯅꯤ꯫ ꯄꯥꯛ ꯍꯦꯛ ꯈꯨꯜ ꯑꯁꯣꯝꯗ ꯆꯪꯁꯤꯜ ꯂꯤꯠꯁꯤꯜꯂꯨꯕꯗꯤ ꯌꯥꯗꯕꯅ꯫ ꯅꯥꯀꯜ ꯑꯃꯔꯣꯝꯗꯅ ꯀꯝꯗꯧꯔꯤꯕ ꯄꯨꯔꯦꯟ ꯈꯨꯜꯗꯅꯤ꯫ ꯅꯨꯃꯤꯠ ꯀꯌꯥꯅꯤ ꯍꯧꯈ꯭ꯔꯕꯁꯤꯅ ꯍꯧꯖꯤꯛꯇꯤ ꯇꯞꯅ ꯇꯞꯅ ꯑꯗꯨꯃꯛ ꯃꯈꯣꯡ ꯌꯦꯠ ꯊꯪꯕꯗꯨꯗꯒꯤ ꯀꯥꯈꯠꯂꯛꯄꯅ ꯃꯐꯥꯏꯒꯟꯒꯤ ꯆꯥꯡ ꯑꯗꯨ ꯌꯧꯁꯤꯜꯂꯒ ꯌꯦꯠ ꯊꯪꯕ ꯃꯈꯣꯡ ꯑꯗꯨ ꯄꯨꯝ ꯄꯨꯝ ꯄꯨꯝꯊꯕꯒꯤ ꯃꯑꯣꯡꯗ ꯃꯅꯝ ꯈꯖꯤꯛ ꯈꯖꯤꯛꯄꯨ ꯂꯥꯛꯄ ꯍꯧꯔꯕ꯫ ꯇꯣꯂꯦꯟꯒꯤ ꯃꯆꯥ ꯃꯅꯤ ꯑꯗꯨꯗꯤ ꯃꯄꯥ ꯃꯌꯨꯝꯃꯛ ꯑꯣꯏꯔꯕꯁꯨ ꯃꯄꯥꯒꯤ ꯂꯤꯈꯨꯜ ꯂꯤꯗꯅ ꯃꯄꯥꯕꯨ ꯀꯧꯔꯨꯒꯗꯕꯗꯨꯁꯨ ꯃꯉꯣꯟꯗ ꯄꯥꯝꯕꯩ ꯂꯩꯇꯕꯅ ꯀꯔꯤ ꯇꯧꯁꯤꯒꯦ ꯍꯥꯏꯗꯅ ꯈꯥꯡꯉꯤ꯫ ꯅꯨꯡꯇꯤ ꯆꯥꯒꯤ ꯏꯕꯗꯣ ꯄꯥꯈꯪ ꯑꯃꯒꯤ ꯂꯥꯏꯕꯨꯡ ꯆꯪꯗꯅ ꯅꯣꯡꯃꯗ ꯑꯍꯨꯝꯂꯛ ꯑꯍꯨꯝꯂꯛ ꯊꯧꯅꯤ ꯄꯥꯔꯤ ꯁꯦꯠꯄꯗꯤ ꯂꯦꯞꯄ ꯅꯠꯇꯦ꯫ ꯉꯁꯤ ꯑꯌꯨꯛꯀꯤ ꯃꯇꯝ ꯑꯁꯤꯗꯤ ꯃꯍꯥꯛ ꯍꯧꯒꯠ ꯀꯥꯡꯈꯠꯄꯗꯨ ꯍꯦꯟꯅ ꯉꯝꯁꯤꯜꯂꯛꯇ꯭ꯔꯦ꯫ ꯃꯐꯥꯏꯒꯟꯒꯤ ꯆꯥꯡꯗ ꯈꯨꯀꯥꯞꯄꯤꯃꯨꯛꯀꯤ ꯆꯥꯡꯗ ꯚꯛ ꯂꯥꯎꯅ ꯀꯥꯈꯠꯂꯛꯂꯒ ꯐꯤꯕꯝ ꯑꯃ ꯇꯧꯅ ꯉꯁꯤ ꯂꯩꯔꯝꯕꯁꯤꯗ ꯆꯤꯡꯁꯥꯡ ꯂꯥꯟꯉꯝꯕꯤꯁꯨ ꯃꯁꯥꯒ ꯊꯛ ꯊꯛ ꯅꯤꯛꯄ ꯃꯈꯩ ꯃꯄꯨꯔꯣꯏꯕꯒꯤ ꯃꯅꯥꯛꯇ ꯃꯍꯥꯛ ꯊꯧꯒꯜ ꯇꯧꯔꯤ꯫ ꯃꯄꯨꯔꯣꯏꯕꯒꯤ ꯃꯔꯦꯡꯕꯥꯜ ꯑꯗꯣ ꯅꯝꯕꯤꯔꯤ꯫ ꯃꯅꯤꯅ, "ꯍꯩ, ꯅꯨꯄꯤ, ꯉꯁꯤꯗꯤ ꯏꯁꯥꯁꯦ ꯈꯪꯅꯨꯡ ꯍꯦꯛ ꯅꯨꯡꯉꯥꯏꯇꯦꯗ꯫ ꯑꯩꯕꯨ ꯑꯁꯨꯝꯅ ꯁꯨꯝ ꯇꯧꯔꯒ ꯂꯩꯔꯒꯗ꯭ꯔꯅꯤ?" ꯃꯍꯥꯛꯀꯤ ꯑꯀꯣꯏꯕꯗꯁꯨ ꯈꯨꯜ ꯑꯁꯤꯒꯤ ꯅꯤꯄꯥ ꯅꯍꯥ ꯀꯌꯥꯁꯨ ꯂꯩꯔꯤ꯫ ꯁꯨꯃꯥꯡ ꯑꯗꯣꯝꯗꯁꯨ ꯃꯅꯤꯒꯤ ꯐꯤꯕꯝ ꯑꯁꯤꯗ ꯃꯈꯣꯏꯗꯤ ꯃꯁꯥꯗꯣ ꯅꯤꯡꯀꯣꯛ ꯅꯤꯡꯀꯣꯛ ꯀꯔꯤꯒꯨꯝꯕ ꯐꯠꯇꯕ ꯊꯧꯗꯣꯛ ꯊꯣꯛꯈꯤꯒꯗ꯭ꯔꯥ ꯍꯥꯏꯗꯨꯅ ꯏꯄꯥꯏꯅꯔꯤ꯫ ꯆꯤꯡꯁꯥꯡ ꯂꯥꯟꯉꯝꯕꯤꯅ, "ꯅꯤꯄꯥ, ꯀꯔꯤꯁꯨ ꯇꯧꯔꯣꯏꯌꯦ, ꯀꯔꯤꯒꯤ ꯄꯥꯈꯠꯂꯤꯕꯅꯣ? ꯏꯕꯨꯙꯧꯅ ꯊꯧꯖꯥꯟꯕꯤꯔꯕꯗꯤ ꯑꯁꯨꯛ ꯐꯤꯕꯝ ꯁꯣꯛꯂꯤꯕꯁꯦ ꯃꯤꯀꯨꯞꯇ ꯆꯥꯊꯣꯛꯅ ꯐꯍꯟꯈꯤꯕꯁꯨ ꯉꯝꯒꯅꯤꯌꯦ ꯅꯤꯄꯥ꯫" ꯃꯅꯤꯅ, "ꯅꯤꯄꯤ, ꯑꯩꯕꯨ ꯃꯗꯨꯃ ꯊꯥꯖꯕ ꯉꯝꯗꯦ꯫ ꯑꯩꯅ ꯃꯇꯝ ꯀꯨꯏꯅ ꯏꯕꯨꯙꯧ ꯄꯥꯈꯪ ꯃꯍꯥꯛꯀꯤ ꯃꯒꯥꯏꯗ ꯆꯠꯇꯨꯅ ꯊꯧꯅꯤ ꯄꯔꯩ ꯁꯦꯠꯂꯤꯕꯁꯤ ꯏꯕꯨꯙꯧ ꯃꯍꯥꯛꯅ ꯃꯤꯔꯥꯏꯕꯤꯗꯨꯅ ꯍꯧꯖꯤꯛ ꯐꯥꯎꯕꯗꯤ ꯇꯦꯡꯕꯥꯡꯂꯛꯇ꯭ꯔꯤꯗꯅ꯫ ꯐꯔꯦ, ꯏꯕꯨꯙꯧ ꯃꯍꯥꯛꯀꯤ ꯃꯐꯝꯗ ꯑꯩꯅ ꯋꯥꯔꯧꯕꯁꯨ ꯂꯩꯖꯗꯦ꯫ ꯑꯩꯅ ꯀꯔꯤꯒꯨꯝꯕ ꯂꯪꯖꯔꯨꯕ ꯈꯔꯗꯒꯤ ꯑꯩꯒꯤ ꯏꯐꯝꯗ ꯐꯪꯖꯕꯅꯤ ꯍꯥꯏꯗꯨꯅ ꯈꯜꯂꯕꯅꯤ ꯑꯩꯗꯤ꯫ ꯑꯗꯨꯕꯨ ꯅꯨꯄꯤ, ꯋꯥꯈꯜ ꯑꯃꯕꯨ ꯂꯥꯛꯏꯗ ꯑꯩꯗꯤ꯫ ꯅꯍꯥꯟꯋꯥꯏ ꯑꯩꯒꯤ ꯏꯄꯥ ꯑꯃꯥꯏꯕ ꯇꯣꯂꯦꯟꯅ ꯃꯍꯩ ꯀꯌꯥ ꯁꯤꯖꯤꯟꯅꯔꯒ ꯂꯥꯏꯔꯦꯜ ꯁꯖꯤꯛꯄꯨ ꯂꯥꯌꯦꯡꯈꯤꯕ, ꯑꯃꯗꯤ ꯁꯤꯡꯂꯥꯏ ꯀꯌꯥꯕꯨ ꯀꯧꯗꯨꯅ ꯁꯤꯡꯂꯥꯏꯅ ꯂꯦꯛꯊꯣꯛ ꯆꯥꯝꯊꯣꯛꯍꯜꯂꯒ ꯂꯥꯏꯔꯦꯜ ꯁꯖꯤꯛ ꯐꯈꯤꯕꯗꯣ, ꯃꯗꯨꯕꯨ ꯅꯤꯡꯁꯤꯡꯉꯛꯏ꯫ ꯀꯅꯥꯅ ꯈꯪꯕ, ꯑꯩꯒꯤꯁꯦ ꯂꯥꯏꯔꯦꯜ ꯁꯖꯤꯛ ꯃꯈꯜ ꯑꯃ ꯑꯣꯏꯔꯝꯂꯕꯗꯤ? ꯑꯩꯕꯨ ꯆꯤꯡꯁꯥꯡ ꯂꯥꯟꯉꯝꯕꯤꯅ ꯃꯍꯥꯛꯇꯤ ꯑꯁꯦꯡꯕ ꯃꯔꯝ ꯑꯗꯨ ꯈꯪꯂꯕꯅꯤꯅ ꯃꯄꯨꯔꯣꯏꯕꯗ ꯍꯥꯏꯗꯣꯛꯄ ꯉꯝꯖꯗ꯭ꯔꯕꯁꯨ, "ꯅꯠꯇꯦ, ꯅꯠꯇꯦ ꯅꯤꯄꯥ, ꯀꯗꯥꯏꯗꯒꯤ ꯂꯥꯏꯔꯦꯜ ꯁꯖꯤꯛ ꯑꯣꯏꯒꯗꯧꯔꯤꯕꯅꯣ? ꯑꯗꯨꯛ ꯇꯝꯊꯤꯕ ꯂꯥꯏꯊꯨꯡ ꯑꯗꯨꯕꯨ꯫ ꯃꯗꯨꯒꯨꯝꯕ ꯅꯠꯇꯦ꯫ ꯅꯍꯥꯛꯀꯤꯁꯤꯗꯤ ꯅꯤꯄꯥ, ꯄꯨꯟꯁꯤꯒꯤ ꯇꯥꯡꯀꯛ ꯑꯁꯤꯗ ꯃꯄꯨ ꯃꯍꯥꯛꯅ ꯆꯥꯡꯌꯦꯡ ꯑꯣꯏꯅ ꯊꯥꯕꯤꯕ ꯑꯣꯏꯔꯝꯒꯅꯤꯗ꯫ ꯅꯣꯡꯃ ꯅꯠꯇ꯭ꯔꯒ ꯅꯣꯡꯃꯗꯤ ꯁꯨꯡꯁꯣꯏ ꯁꯣꯏꯗꯅ ꯐꯒꯗꯧꯔꯤꯕꯅꯤ꯫" ꯑꯁꯨꯝꯅ ꯂꯩꯔꯤꯉꯩꯗ ꯄꯨꯀꯥꯎ ꯈꯨꯜꯒꯤ ꯈꯨꯂꯥꯛꯄ ꯈꯨꯂꯥꯛꯄꯤ ꯅꯨꯡꯉꯥꯏ ꯃꯔꯥꯡ ꯀꯥꯏꯅ ꯎꯅ ꯁꯥꯕ ꯌꯨꯝꯗꯒ ꯄꯥꯜꯂꯒ ꯂꯩꯔꯨꯔꯤꯕꯗꯣ ꯃꯈꯣꯏꯒꯤ ꯃꯅꯥꯏꯔꯣꯏ ꯑꯅꯤ ꯑꯗꯨꯒ ꯂꯥꯛꯂꯝꯃꯤ꯫ ꯊꯣꯡꯒꯥꯜ ꯑꯗꯣꯝꯗꯒꯤ ꯃꯌꯥ ꯏꯍꯤ ꯍꯤꯒꯠꯇꯅ ꯅꯣꯛꯀ꯭ꯔꯦꯝ ꯍꯥꯏꯒ꯭ꯔꯦꯝꯅꯉꯣꯏ ꯆꯪꯉꯛꯏ꯫ ꯄꯨꯔꯦꯟ ꯈꯨꯂꯥꯛꯄꯅ ꯄꯤꯈꯤꯕ ꯃꯅꯥꯏ ꯑꯗꯨ ꯃꯍꯥꯛꯀꯤ ꯃꯅꯥꯏ ꯑꯣꯏꯅ ꯂꯣꯏꯅꯔꯒ ꯂꯥꯛꯂꯤꯕꯅꯤ꯫ ꯁꯨꯃꯥꯡ ꯃꯇꯣꯜ ꯑꯗꯨꯗꯒꯤ ꯍꯦꯛꯇ, "ꯄꯨꯔꯦꯟ ꯈꯨꯂꯥꯛꯄ, ꯅꯅꯥꯏ ꯂꯥꯛꯆꯔꯤ, ꯅꯅꯥꯏ ꯂꯥꯛꯆꯔꯤꯅ" ꯃꯈꯣꯡꯒ ꯗꯝ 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 ꯊꯥꯡꯂꯒ ꯂꯥꯛꯂꯒ ꯖꯨꯔꯤ ꯃꯈꯥ ꯑꯗꯨꯗ ꯂꯦꯞꯅ ꯍꯦꯛꯇ ꯃꯀꯣꯛ ꯅꯣꯜꯂꯨꯛꯅ ꯈꯣꯏꯔꯝꯗ ꯌꯥꯗꯕꯒꯤ ꯃꯑꯣꯡꯗ ꯈꯣꯏꯔꯝꯃꯤ꯫ ꯃꯗꯨ ꯎꯕꯗ ꯆꯤꯡꯁꯥꯡ ꯂꯥꯟꯉꯝꯕꯤꯔꯤ ꯃꯆꯤꯜ ꯄꯩꯊꯣꯛꯂꯦ꯫ ꯃꯍꯥꯛꯀꯤ ꯃꯤꯍꯨꯜ ꯑꯗꯨ ꯀꯥꯡꯈ꯭ꯔꯦ꯫ ꯂꯩꯔꯤꯕ ꯑꯍꯜ ꯂꯃꯟꯁꯤꯡ ꯑꯗꯨꯁꯨ ꯍꯩꯅꯗꯕꯅ ꯂꯣꯏꯔꯕꯅꯤ ꯄꯨꯀꯥꯎ ꯈꯨꯂꯥꯛꯄꯒꯤ ꯃꯑꯣꯡ ꯃꯇꯧ ꯑꯗꯨꯗ꯫ ꯄꯨꯔꯦꯟ ꯈꯨꯂꯥꯛꯄꯅ, "ꯈꯨꯂꯥꯛꯄ, ꯂꯦꯡꯁꯤꯟꯕꯤꯔꯛꯎ꯫ ꯀꯔꯤ ꯊꯕꯛ ꯂꯩꯔꯕꯒꯦ ꯑꯩꯒꯤ ꯅꯥꯛꯇ ꯈꯣꯡꯗꯣꯏ ꯍꯨꯜ ꯇꯝꯕꯤꯔꯛꯄꯗꯤ? ꯈꯨꯂꯥꯛꯄꯤ, ꯅꯍꯥꯛꯁꯨ ꯀꯥꯈꯠꯄꯤꯔꯛꯎ꯫" ꯈꯨꯂꯥꯛꯄꯤꯗꯨꯁꯨ ꯎꯁꯤꯠ ꯊꯑꯣꯏꯗꯕꯒꯤ ꯃꯑꯣꯡꯗ ꯃꯉꯛ ꯃꯔꯨ ꯏꯊꯦꯛ ꯍꯦꯛ ꯊꯦꯛꯀꯠꯄ ꯃꯈꯩꯅꯤ ꯇꯧꯔꯤꯕ꯫ ꯄꯨꯀꯥꯎ ꯈꯨꯂꯥꯛꯄꯗꯨꯅ, "ꯄꯨꯔꯦꯟ ꯈꯨꯂꯥꯛꯄ, ꯅꯅꯥꯏ ꯑꯩꯈꯣꯏꯅ ꯂꯥꯛꯆꯕꯗꯤ ꯈꯨꯂꯥꯛꯄꯒꯤ ꯑꯅꯥꯕꯁꯤꯕꯨ ꯍꯪꯕ ꯂꯥꯛꯆꯕꯅꯤꯗꯣ꯫ ꯅꯅꯥꯏ ꯑꯩꯅ ꯀꯔꯤ ꯃꯇꯦꯡ ꯄꯥꯡꯖꯔꯝꯃꯨꯒꯦ? ꯈꯨꯂꯥꯛꯄꯒꯤ ꯈꯣꯡꯁꯤꯕꯨ ꯅꯅꯥꯏ ꯑꯩꯅ ꯃꯔꯤ ꯁꯨꯖꯔꯝꯃꯨ ꯍꯥꯏꯕ꯭ꯔꯥ?" ꯃꯈꯨꯠ ꯑꯗꯨ ꯊꯥꯡꯒꯠꯂꯒ ꯃꯤ ꯃꯈꯣꯡ ꯊꯦꯡꯕ ꯐꯥꯎꯕ, ꯂꯦꯡꯕ ꯐꯥꯎꯕ ꯉꯝꯗꯅ ꯄꯪꯊ ꯁꯤꯊꯗꯨꯅ ꯂꯩꯔꯤꯕ ꯃꯨꯁꯤꯟ ꯃꯨꯅ ꯐꯥꯏꯒꯟ ꯐꯥꯎ ꯀꯥꯈꯠꯂꯛꯂꯤꯕ ꯅꯝꯒꯦ ꯍꯥꯏꯗꯨꯅ ꯇꯧꯏ꯫ ꯃꯅꯤꯅ ꯃꯈꯨꯠ ꯑꯗꯨ ꯇꯥꯞ ꯄꯥꯏꯔꯒ, "ꯑꯦ, ꯑꯦ, ꯑꯦ, ꯉꯥꯏꯈꯣ, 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 ꯄꯨꯀꯥꯎ ꯈꯨꯂꯥꯛꯄ꯫ ꯁꯣꯏꯔꯦ, ꯁꯣꯏꯔꯦ꯫ ꯊꯦꯡꯕ ꯈꯣꯠꯄ ꯐꯥꯎꯕ ꯌꯥꯕ ꯅꯠꯇꯦ꯫ ꯈꯨꯠ ꯑꯗꯨꯅ ꯅꯝꯕꯗ ꯐ꯭ꯔꯦꯠ ꯂꯥꯎꯅ ꯆꯪꯈꯤꯒꯗꯕ ꯃꯑꯣꯡꯗꯅꯤ ꯍꯧꯖꯤꯛ ꯂꯩꯔꯤꯕ꯫ ꯑꯣ, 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 ꯑꯩꯗꯤ ꯈꯪꯂꯨꯗ꯭ꯔꯦꯗꯅ꯫ ꯑꯗꯨ ꯑꯣꯏꯔꯕꯗꯤ ꯄꯨꯔꯦꯟ ꯈꯨꯂꯥꯛꯄ ꯂꯥꯏꯊꯨꯡ ꯀꯥꯏꯗ ꯑꯣꯏꯔꯕ ꯖꯥꯠꯂꯣ?" ꯃꯗꯨ ꯇꯥꯕꯗ ꯃꯤꯍꯨꯜ ꯄꯤꯡ ꯂꯥꯎꯏ ꯃꯅꯤꯁꯨ꯫ ꯑꯗꯨꯒ ꯁꯣꯔ ꯁꯥꯡꯅ ꯍꯣꯟꯊꯔꯒ ꯑꯁꯥꯎꯕꯗ ꯐꯥꯊꯖꯔꯤ꯫ ꯄꯨꯀꯥꯎ ꯈꯨꯂꯥꯛꯄ꯫ ꯈꯪꯗꯦꯅꯦ꯫ ꯃꯗꯨꯒꯗꯣ ꯑꯣꯏꯔꯕ ꯖꯥꯠꯂꯥ ꯈꯪꯗꯦꯅꯦ꯫ ꯃꯤꯌꯥꯝ ꯑꯗꯣ ꯂꯩꯔꯤꯕ ꯑꯍꯜ ꯅꯤꯄꯥꯁꯤꯡ ꯑꯗꯨꯁꯨ ꯃꯉꯥꯏꯔꯦ ꯈꯨꯇꯨꯝ ꯁꯤꯡꯂꯒ ꯈꯥꯡꯉꯤ꯫ ꯄꯨꯔꯦꯟ ꯈꯨꯂꯥꯛꯄꯒꯤ ꯋꯥꯍꯩ ꯑꯗꯨꯅ ꯑꯃꯨꯛ ꯍꯦꯟꯅ ꯎꯁꯤꯠꯇꯕꯒꯤ ꯃꯑꯣꯡꯗ ꯄꯨꯀꯥꯎ ꯈꯨꯂꯥꯛꯄꯤꯗꯨꯅ ꯍꯥꯏꯔꯛꯂꯝꯃꯤ꯫ "ꯄꯨꯔꯦꯟ ꯈꯨꯂꯥꯛꯄ, ꯌꯥꯗ ꯌꯥꯗ꯭ꯔꯒꯗꯤ ꯃꯗꯨꯃ ꯍꯦꯛ ꯂꯧꯊꯣꯛꯈꯤꯕꯗ ꯀꯔꯤꯁꯨ ꯀꯥꯏꯔꯣꯏꯗ꯫ ꯑꯩꯅ ꯍꯥꯏꯕꯗꯤꯅꯦ, ꯑꯗꯨꯝ ꯍꯛꯆꯥꯡꯒꯤ ꯊꯛꯂꯣꯝꯗ ꯀꯥꯈꯠꯂꯛꯀꯗꯕꯒꯤ ꯁꯔꯨꯛꯄꯨꯗꯤ ꯊꯣꯛ ꯍꯦꯛ ꯀꯛꯊꯠꯈꯤꯕ꯫" ꯂꯣꯏꯔꯦ, ꯃꯌꯥꯝ ꯑꯗꯨꯗꯤ ꯐꯨꯛ ꯐꯨꯛ ꯍꯧꯒꯠꯅꯔꯒ ꯃꯐꯤ ꯀꯜꯂꯒ ꯁꯨꯃꯥꯡ ꯑꯗꯣꯝꯗ ꯊꯣꯛꯅꯈꯤꯕꯁꯨ ꯌꯥꯎꯔꯦ, ꯃꯥꯡꯒꯣꯜꯗ ꯐꯝꯂꯝꯂꯤꯕꯗꯨꯗꯒꯤ꯫ ꯆꯤꯡꯁꯥꯡ ꯂꯥꯟꯉꯝꯕꯤꯁꯨ ꯃꯄꯨꯔꯣꯏꯕꯅ ꯀꯔꯤꯁꯨ ꯍꯥꯏꯗꯕꯗꯨꯗ ꯃꯍꯥꯛ ꯁꯥꯎꯅꯤꯡꯃꯟꯕꯒꯤ ꯃꯌꯥꯏꯅ ꯃꯌꯥꯒ ꯀ꯭ꯔꯛ ꯀ꯭ꯔꯛ ꯍꯦꯛ ꯁꯤꯛꯄ ꯃꯈꯩ ꯐꯨꯛ ꯍꯧꯒꯠꯂꯒ ꯃꯍꯥꯛꯁꯨ ꯏꯃꯨꯡ ꯑꯗꯣꯝꯗ ꯒꯝ ꯒꯝ ꯆꯪꯈ꯭ꯔꯦ꯫ ꯄꯨꯔꯦꯟ ꯈꯨꯂꯥꯛꯄ ꯃꯅꯤ ꯑꯗꯨꯗꯤ ꯃꯍꯥꯛ ꯑꯁꯥꯎꯕ ꯄꯨꯝꯅꯃꯛ ꯐꯥꯊꯖꯔꯤ꯫ ꯉꯁꯤ ꯃꯇꯩ ꯃꯅꯥꯎꯅ ꯂꯥꯛꯂꯒ ꯎꯠꯂꯤꯕ ꯊꯧꯒꯜꯂꯣꯟ ꯑꯁꯤꯕꯨ ꯍꯧꯅ ꯂꯣꯟꯆꯠ ꯈꯪꯗꯕ ꯍꯥꯏꯕꯗꯨꯔꯥ ꯍꯥꯏꯗꯨꯅꯁꯨ ꯈꯜꯂꯤ꯫ ꯃꯇꯝ ꯑꯁꯤꯗ ꯃꯅꯤ ꯑꯗꯨꯅ ꯃꯥꯒꯤ ꯃꯅꯥꯏꯔꯣꯏꯁꯤꯡ ꯑꯗꯨ ꯏꯪꯒꯤꯠ ꯇꯧꯈꯤ꯫ ꯃꯅꯥꯏꯔꯣꯏ ꯑꯅꯤ ꯆꯪꯉꯛꯑꯦ ꯍꯥꯏꯔꯒ, "ꯄꯨꯀꯥꯎ ꯈꯨꯂꯥꯛꯄ, ꯑꯁꯣꯝꯗ ꯑꯃꯨꯛꯇ ꯂꯦꯡꯊꯣꯛꯄꯤꯔꯛꯎꯕ꯫ ꯑꯩꯈꯣꯏꯒꯤ ꯄꯨꯔꯦꯟ ꯈꯨꯜ ꯑꯁꯤꯒꯤ ꯐꯖꯔꯕ ꯁꯛꯇꯝ ꯑꯅꯧꯕ ꯀꯌꯥꯁꯨ ꯂꯩꯔꯤ꯫ ꯃꯁꯤꯕꯨ ꯑꯃꯨꯛꯇꯪ ꯃꯤꯠꯌꯦꯡ ꯁꯝꯈꯩꯕꯤꯈꯣ꯫" ꯄꯨꯀꯥꯎ ꯈꯨꯂꯥꯛꯄ, ꯄꯨꯀꯥꯎ ꯈꯨꯂꯥꯛꯄꯤ ꯑꯅꯤꯗꯣ ꯐꯨꯛ ꯐꯨꯛ ꯍꯧꯒꯠꯂꯒ ꯊꯣꯛꯈ꯭ꯔꯦ꯫ ꯅꯣꯛꯈ꯭ꯔꯦꯝ ꯍꯥꯏꯈ꯭ꯔꯦꯝꯅꯔꯒ ꯄꯨꯔꯦꯟ ꯈꯨꯂꯥꯛꯄꯗꯨꯅ ꯃꯃꯤꯠ ꯑꯗꯨ ꯁꯪꯅ ꯌꯦꯡꯂꯒ, "ꯐꯠꯂꯣꯏꯗꯧꯔꯤꯗꯀꯣ ꯑꯣꯟꯊꯣꯛꯅ꯫ ꯀꯌꯥꯗ ꯊꯨꯅ ꯃꯄꯨꯛꯆꯦꯜ ꯑꯣꯟꯈ꯭ꯔꯕꯅꯣ ꯃꯃꯥꯡꯒꯤ ꯃꯇꯝꯗꯅ ꯃꯤꯅꯨꯡꯁꯤ ꯆꯥꯎꯕ, ꯑꯈꯥꯡ ꯀꯟꯕ ꯑꯃꯈꯛ ꯑꯣꯏꯈꯤꯕ ꯃꯥꯒꯤ ꯃꯔꯝ ꯆꯠꯁꯤꯅ ꯑꯣꯏꯕ ꯇꯥꯏ ꯃꯈꯨꯜꯒꯤ ꯃꯤꯑꯣꯏꯁꯤꯡ ꯑꯃꯠꯇ ꯈꯥꯛꯇꯕ ꯃꯈꯩ ꯂꯩꯍꯧꯔꯤꯕꯁꯤꯡ ꯁꯤꯈꯤꯕꯗꯣ꯫ ꯈꯔ ꯃꯈꯩꯅ ꯑꯩꯒꯤ ꯈꯨꯜ ꯑꯁꯤꯗ ꯂꯥꯟꯖꯦꯜꯂꯛꯂꯕꯁꯨ, ꯄꯤ ꯄꯥ ꯃꯀꯣꯛ ꯃꯔꯦꯜ ꯑꯣꯏꯔꯤꯕ ꯃꯈꯣꯏꯅ ꯃꯕꯨꯛꯆꯦꯜ ꯁꯦꯡꯗ꯭ꯔꯕꯅꯤꯅ, ꯃꯅꯥꯏ ꯃꯔꯣꯏ ꯑꯣꯏꯔꯤꯕ ꯂꯩꯔꯤꯕ ꯈꯨꯟꯖꯥꯁꯤꯡ ꯃꯤꯌꯥꯝ ꯑꯗꯨꯗꯤ ꯀꯔꯤ ꯑꯐꯕ ꯑꯣꯏꯒꯅꯤ? ꯇꯨꯔꯩ ꯔꯩ ꯆꯤꯟꯗꯅ ꯈꯥꯡꯉꯨ ꯊꯛꯇ ꯄꯨꯟꯁꯤ ꯀꯦꯕ ꯇꯥꯕꯅꯤ꯫ ꯑꯩꯒꯤ ꯈꯣꯡ ꯑꯁꯤꯗꯗꯤ ꯐꯈꯤꯁꯅꯨꯗ꯫ ꯑꯩꯅ ꯀꯗꯥꯏ ꯐꯥꯎꯕ ꯉꯝꯂꯛꯀꯦ ꯍꯥꯏꯕꯗꯨ ꯌꯦꯡꯕ ꯇꯥꯏ꯫ ꯆꯤꯡꯁꯥꯡ ꯂꯥꯟꯉꯝꯕꯤ, ꯆꯤꯡꯁꯥꯡ ꯂꯥꯟꯉꯝꯕꯤ, ꯍꯟꯖꯤꯟ ꯍꯟꯖꯤꯟ ꯀꯧꯏ ꯇꯥꯔꯤ꯫ ꯆꯤꯡꯁꯥꯡ ꯂꯥꯟꯉꯝꯕꯤꯒꯤ ꯃꯅꯥꯏꯔꯣꯏꯁꯤꯡ ꯑꯣꯏꯅ ꯊꯣꯔꯛꯂꯤ꯫ ꯃꯅꯤꯗꯣ ꯃꯈꯨꯠ ꯁꯝꯂꯦ ꯍꯥꯏꯔꯒ, ꯏꯃꯨꯡ ꯑꯁꯣꯝꯗ ꯄꯨꯁꯟꯈ꯭ꯔꯦ ꯁꯧꯔꯒ꯫ ꯃꯇꯝꯗꯤ ꯂꯦꯞꯄ ꯂꯩꯇꯅ ꯑꯗꯨꯃꯛ ꯆꯠꯈꯤ꯫ ꯅꯨꯃꯤꯠ ꯑꯁꯤꯒꯤ ꯅꯨꯡꯊꯤꯜꯒꯤ ꯃꯇꯝ ꯌꯧꯁꯤꯜꯂꯛꯂꯤ꯫ ꯅꯨꯡꯊꯤꯜꯒꯤ ꯃꯇꯝ ꯑꯁꯤꯗ ꯂꯥꯏ ꯄꯥꯔꯤ ꯑꯗꯣ ꯃꯍꯥꯛꯇꯤ ꯑꯁꯥꯎ ꯈꯃꯤ ꯃꯩꯍꯧꯔꯦ꯫ ꯃꯥꯏꯀꯩ ꯑꯃꯗ ꯑꯣꯏꯔꯕꯣꯏ ꯆꯠꯂꯤ, ꯍꯦꯛꯇ ꯑꯣꯏꯔꯝꯗꯦ, ꯑꯃꯗ ꯑꯣꯏꯔꯕꯣꯏ ꯆꯠꯂꯤ, ꯍꯦꯛꯇ ꯑꯣꯏꯔꯝꯗꯦ꯫ ꯃꯇꯝ ꯑꯁꯨꯛ ꯌꯥꯝꯅ ꯀꯨꯏꯔꯕꯁꯤ ꯁꯅꯥ ꯈꯨꯜꯒꯤ ꯃꯥꯏꯀꯩ ꯃꯍꯥꯛꯅ ꯊꯤꯕ ꯐꯪꯗ꯭ꯔꯦ꯫ ꯅꯣꯡꯄꯣꯛ ꯃꯥꯏꯀꯩꯗ ꯑꯗꯨꯃꯛ ꯆꯠꯂꯕꯁꯨ ꯑꯣꯏꯔꯝꯗꯦ꯫ ꯄꯥꯠ ꯈꯔ ꯇꯥ, ꯇꯨꯔꯦꯟ ꯈꯔ ꯇꯥ ꯑꯗꯨꯃꯛ ꯃꯇꯣꯛꯏ꯫ ꯈꯨꯇꯨꯝ ꯁꯤꯠꯅ ꯇꯥꯔꯒ ꯆꯤꯡꯗꯨꯝꯗ ꯊꯤꯜꯂꯤ, ꯆꯤꯡꯗꯨꯝ ꯅꯤꯛꯏ, ꯆꯤꯡꯃꯥꯏꯗ ꯊꯤꯜꯂꯤ, ꯆꯤꯡꯃꯥꯏ ꯀꯣꯜꯂꯤ꯫ ꯂꯥꯏ ꯄꯥꯔꯤ ꯑꯁꯤꯅ ꯑꯣꯏꯔꯤꯕ ꯃꯑꯣꯡꯁꯤ꯫ ꯅꯣꯡꯃ ꯅꯠꯇ꯭ꯔꯒ ꯅꯣꯡꯃꯗꯤ ꯂꯥꯏꯉꯝꯒꯤ ꯈꯣꯡꯒꯨꯜ ꯐꯪꯈꯤꯕ, ꯂꯥꯏꯉꯝꯒꯤ ꯃꯅꯥꯛ ꯌꯧꯈꯤꯕ ꯍꯥꯏꯕꯁꯤꯗꯤ ꯁꯣꯏꯗ꯭ꯔꯕꯅꯤ꯫ ꯃꯍꯥꯛ ꯂꯥꯏꯉꯝꯒꯤ ꯃꯅꯥꯛ ꯌꯧꯕ ꯃꯇꯝꯗ ꯀꯔꯤꯕꯨ ꯑꯣꯏꯒꯗꯧꯔꯤꯕ? ꯂꯥꯏꯉꯝ ꯑꯗꯨꯗꯤ ꯏꯆꯝ ꯆꯝꯕ, ꯃꯁꯥꯗ ꯃꯄꯥꯡꯒꯜ ꯃꯇꯤꯛ ꯌꯥꯎꯗ꯭ꯔꯕ, ꯑꯆꯝꯕ, ꯃꯄꯥꯡꯒꯜ ꯁꯣꯟꯕ ꯃꯤꯑꯣꯏ ꯑꯃ ꯑꯣꯏꯗꯨꯅ ꯂꯩꯔꯤꯕꯅꯤꯅ꯫ ꯅꯥꯀꯜ ꯑꯃꯔꯣꯝꯗꯅ ꯇꯥꯃꯤꯌꯥꯊꯦꯜ ꯈꯨꯜꯗꯅꯤ꯫ ꯇꯥꯃꯤꯌꯥꯊꯦꯜ ꯈꯨꯜ ꯍꯥꯟꯅꯗꯒꯤ ꯐꯤꯕꯝ ꯑꯁꯨꯛꯀꯤ ꯃꯇꯤꯛ ꯐꯒꯠꯂꯤ꯫ ꯀꯥꯔꯣꯡ ꯑꯁꯤꯅ ꯀꯟꯅ ꯍꯣꯠꯅꯕꯗꯒꯤ ꯎꯔꯨꯝ ꯀꯧꯕ ꯀꯥꯡꯂꯨꯞꯁꯤꯡ ꯑꯗꯨꯁꯨ ꯃꯈꯣꯏꯒꯤ ꯇꯥꯃꯤꯌꯥꯊꯦꯜ ꯈꯨꯜ ꯑꯁꯤꯒ ꯇꯣꯔꯣꯠ ꯈꯣꯟꯗꯥꯅ ꯑꯗꯨꯃꯛ ꯂꯩꯃꯤꯟꯅꯔꯤ꯫ ꯑꯗꯨꯕꯨ ꯀꯥꯔꯣꯡꯒꯤ ꯃꯃꯪꯗꯗꯤ ꯃꯊꯛꯇꯅ ꯎꯔꯤ ꯑꯀꯤꯕꯒꯤ ꯁꯛꯇꯝ ꯄꯨꯔꯕꯤ ꯅꯨꯄꯤ ꯑꯃꯒꯤ ꯁꯛꯇꯝ꯫ ꯑꯗꯨꯕꯨ ꯃꯗꯨ ꯊꯣꯏꯅ ꯃꯍꯥꯛꯅ ꯅꯥꯆꯨꯡꯂꯨꯕ ꯇꯧꯗꯦ꯫ ꯅꯨꯡꯇꯤ ꯅꯨꯃꯤꯠꯆꯥꯒꯤ ꯈꯨꯜ ꯑꯁꯤꯗ ꯂꯩꯔꯤꯕ ꯅꯨꯄꯤ ꯅꯤꯄꯥ ꯀꯌꯥꯅ ꯈꯨꯜ ꯉꯥꯛꯂꯤꯕ ꯂꯥꯏꯅꯤꯡꯊꯧ ꯑꯁꯤꯒꯤ ꯃꯅꯥꯛ ꯆꯠꯇꯨꯅ ꯃꯈꯣꯏꯒꯤ ꯉꯝꯖꯕ ꯍꯩꯔꯥ ꯃꯩꯔꯥ ꯀꯠꯇꯨꯅ ꯊꯧꯅꯤ ꯄꯔꯩ ꯆꯠꯆꯔꯝꯃꯤ꯫ ꯉꯁꯤꯒꯤ ꯅꯨꯃꯤꯠꯇꯤ ꯅꯨꯡꯊꯤꯜꯒꯤ ꯃꯇꯝ ꯑꯁꯤꯗ ꯃꯌꯣꯝꯕꯤ ꯑꯗꯣ ꯃꯈꯣꯏ ꯈꯥꯡꯄꯣꯛ ꯑꯗꯨꯒꯤ ꯅꯥꯀꯜꯗ ꯐꯝꯂꯒ ꯃꯄꯤ ꯇꯥꯅ ꯁꯨꯠ ꯁꯨꯠ ꯀꯞꯄꯒ ꯂꯩꯔꯝꯃꯤ꯫ ꯀꯥꯔꯣꯡꯅ, "ꯑꯦ, ꯏꯆꯥ ꯅꯨꯄꯤ, ꯀꯩꯗꯧꯔꯦ ꯅꯪꯗꯤ? ꯅꯇꯥꯔꯣꯏ ꯃꯌꯥꯝꯅ ꯁꯣꯝꯗ ꯅꯨꯡꯁꯤ ꯋꯥꯔꯤ ꯁꯥꯅ ꯄꯥꯈꯪ ꯂꯩꯁꯥ ꯁꯤꯂꯣꯛꯅꯅ ꯇꯧꯔꯤꯕꯁꯤ ꯌꯥꯎꯒꯦꯗꯤ ꯂꯩꯇꯗꯅ, ꯅꯪꯅ ꯂꯩꯊꯣꯛꯂꯒ ꯂꯩꯔꯕ꯭ꯔꯣ? ꯄꯪꯒꯅꯨꯅꯦ ꯏꯄꯥꯒꯤ ꯏꯕꯦꯝꯃ꯫ ꯑꯩꯈꯣꯏꯒꯤ ꯈꯨꯟꯒꯤ ꯈꯨꯟꯖꯥ ꯃꯤꯌꯥꯝ ꯑꯁꯤ ꯆꯗꯥ ꯅꯥꯗꯥ ꯌꯥꯝꯅ ꯁꯟꯗꯣꯛꯇꯨꯅ ꯃꯤꯁꯤꯡ ꯌꯥꯝꯍꯟꯗꯕ ꯌꯥꯗꯕꯅꯤ꯫ ꯏꯀꯥꯏ ꯍꯪꯒꯣꯏꯅ ꯍꯥꯏꯔꯕꯗ ꯑꯩꯒꯤ ꯏꯆꯥꯅꯨꯄꯤꯁꯨ ꯃꯄꯨꯡ ꯃꯔꯩ ꯅꯣꯡꯃ ꯅꯣꯡꯃꯒꯤ ꯐꯒꯠꯂꯛꯏ꯫ ꯏꯆꯥꯅ ꯑꯄꯥꯝꯕ ꯅꯤꯄꯥꯗꯨꯗ ꯈꯨꯠꯇ ꯊꯤꯜꯂꯨ, ꯅꯄꯥ ꯑꯩꯅ ꯄꯤꯒꯅꯤ, ꯏꯆꯥ ꯊꯣꯏꯕꯤ꯫" ꯃꯌꯣꯝꯕꯤ ꯑꯁꯤ ꯃꯍꯥꯛ ꯃꯄꯨꯛꯅꯤꯡ ꯅꯨꯡꯁꯤꯅ ꯀꯞꯂꯤꯕꯅꯤꯅ ꯈꯨꯝꯗꯦ꯫ ꯀꯥꯔꯣꯡꯅ ꯍꯥꯏꯔꯤꯕꯗꯨ ꯃꯃꯥꯏ ꯑꯣꯏꯅ ꯅꯥꯀꯜ ꯅꯥꯝꯃꯗ ꯂꯩꯊꯣꯛꯏ꯫ ꯃꯇꯝ ꯑꯁꯤꯗ ꯁꯤꯝꯂꯥꯁꯨ ꯆꯪꯁꯤꯜꯂꯛꯂꯤ꯫ ꯁꯤꯝꯂꯥꯒ ꯀꯥꯔꯣꯡꯒ ꯅꯥꯀꯜ ꯅꯥꯀꯜꯗ ꯐꯝꯂꯤ ꯍꯥꯏꯔꯒ ꯃꯌꯣꯝꯕꯤꯁꯤꯕꯨ ꯀꯞꯄ ꯊꯦꯝꯂꯤ꯫ ꯁꯤꯝꯂꯥꯅ, "ꯏꯃꯥꯒꯤ ꯏꯕꯦꯝꯃ ꯃꯌꯣꯝꯕꯤ, ꯏꯆꯥꯅꯨꯄꯤ ꯑꯄꯤꯁꯅꯥꯅ ꯃꯄꯨꯔꯣꯏꯕꯒ ꯆꯠꯃꯤꯟꯅꯈꯤꯕ ꯇꯥꯔꯕꯁꯨ, ꯅꯪꯁꯤ ꯏꯆꯥꯅꯨꯄꯤ ꯑꯄꯤꯁꯅꯥꯃꯛꯅꯤ ꯈꯟꯖꯅ ꯅꯨꯡꯁꯤꯅ ꯂꯣꯏꯅꯔꯤꯕꯅꯤ꯫ ꯅꯪꯒꯤ ꯄꯦꯟꯗꯕ ꯀꯔꯤ ꯑꯋꯥꯕ ꯂꯩꯕꯒꯦ? ꯅꯃꯥ ꯑꯣꯏꯕꯤ ꯑꯩꯉꯣꯟꯗ ꯍꯥꯏꯌꯨ, ꯅꯄꯥꯗ ꯍꯥꯏꯗꯣꯛꯄ ꯇꯜꯂꯕꯁꯨ꯫" "ꯏꯃꯥ, ꯅꯆꯥ ꯑꯩꯕꯨ ꯑꯁꯨꯝꯅ ꯁꯨꯝ ꯀꯌꯥꯝ ꯀꯨꯏꯅ ꯑꯋꯥꯕ ꯃꯩꯆꯥꯛ ꯑꯁꯤꯕꯨ ꯈꯥꯡꯗꯨꯅ ꯂꯩꯕ ꯉꯝꯒꯗꯕꯅꯣ? ꯑꯄꯣꯛꯄ ꯏꯃꯥ ꯏꯄꯥꯃꯛꯅꯤ ꯍꯥꯏꯗꯅ ꯈꯟꯖꯔꯤꯕꯅꯤ ꯄꯥꯕ ꯏꯃꯥ ꯅꯈꯣꯏ ꯑꯅꯤꯃꯛꯁꯨ꯫ ꯑꯗꯨꯕꯨ ꯑꯩꯒꯤ ꯈꯣꯡꯂꯦꯟ ꯃꯪꯂꯥꯟꯆꯥꯗ ꯅꯨꯡꯇꯤ ꯅꯨꯃꯤꯠ ꯆꯥꯒꯤ ꯏꯄꯥ ꯃꯥꯏꯕ ꯇꯣꯂꯦꯟ ꯑꯃꯗꯤ ꯏꯃꯥ ꯂꯨꯁꯤꯒꯤ ꯁꯛꯇꯝꯕꯨ ꯇꯠꯇꯅ ꯎꯏ꯫ ꯑꯗꯨꯒ ꯏꯕꯨꯡ ꯂꯥꯏꯉꯝꯁꯨ ꯑꯋꯥꯕꯗ ꯑꯋꯥꯕ ꯇꯥꯅ, ꯏꯈꯦꯡ ꯅꯩꯃꯨ ꯇꯥꯅ, ꯇꯝꯊꯤꯕ ꯃꯑꯣꯡ ꯑꯃꯗ ꯑꯁꯣꯛ ꯑꯄꯟ ꯅꯥꯏꯅ ꯎꯔꯝꯃꯤ꯫ ꯅꯆꯥ ꯑꯩ ꯋꯥꯈꯜ ꯂꯩꯇꯥꯕ ꯉꯝꯗ꯭ꯔꯦ꯫ ꯑꯩꯅ ꯀꯔꯤ ꯇꯧꯒꯗꯕꯅꯣ ꯍꯥꯏꯕꯗꯣ ꯍꯥꯏꯕꯤꯌꯨ ꯒꯕ ꯏꯃꯥ ꯄꯥꯕ꯫" ꯀꯥꯔꯣꯡꯅ, "ꯑꯣꯟꯊꯣꯛꯄꯅꯤꯗ꯫ ꯀꯔꯤꯁꯨ ꯂꯩꯇ꯭ꯔꯕ ꯈꯣꯝꯂꯦꯟ ꯃꯪꯂꯥꯟꯆꯥ ꯃꯪꯂꯨꯕꯒꯤꯗꯃꯛꯇ ꯏꯆꯥꯅ ꯑꯗꯨꯛ ꯄꯨꯛꯅꯤꯡ ꯇꯨꯞꯊꯕ ꯍꯧꯅꯕ꯭ꯔꯅꯤ? ꯃꯀꯨ ꯃꯪ ꯍꯥꯏꯕꯗꯣ ꯑꯣꯏꯔꯁꯅꯤꯁꯦ꯫ ꯈꯥ ꯃꯥꯏꯀꯩ ꯑꯁꯣꯝꯗ ꯐꯠꯇꯕ ꯄꯨꯝꯅꯃꯛ ꯍꯣꯏ ꯍꯣꯏ ꯂꯥꯎꯅ ꯍꯣꯏꯊꯈ꯭ꯔꯁꯅꯤ꯫ ꯏꯆꯥꯁꯨ ꯃꯉꯥꯏꯔꯦ, ꯏꯃꯥꯛꯁꯨ ꯃꯉꯥꯏꯔꯦ꯫ ꯄꯨꯟꯁꯤ ꯆꯦꯡꯖꯦꯜ ꯁꯥꯡꯕ ꯑꯣꯏꯔꯁꯅꯨ꯫ ꯑꯗꯨꯒ ꯀꯔꯤꯒꯨꯝꯕ ꯑꯩꯒꯤ ꯇꯧ ꯇꯣꯂꯦꯟ ꯑꯗꯨꯅ ꯇꯥꯏꯕꯪꯄꯥꯜ ꯑꯁꯤꯗ ꯍꯤꯡꯂꯝꯕ ꯊꯣꯛꯂꯝꯂꯕꯗꯤ, ꯅꯍꯥꯛꯀꯤ ꯈꯣꯡꯒꯨꯜ ꯁꯣꯏꯗꯅ ꯂꯤꯔꯛꯀꯅꯤꯅꯦ, ꯏꯆꯥ ꯊꯣꯏꯕꯤ꯫ ꯑꯗꯨꯕꯨ ꯉꯁꯤ ꯐꯥꯎꯕ ꯂꯤꯔꯛꯇ꯭ꯔꯤꯕꯁꯦ ꯅꯄꯥ ꯑꯩꯅ ꯃꯃꯥꯡꯒꯤ ꯃꯇꯝꯗ ꯍꯥꯏꯈꯤꯕꯃꯛ ꯆꯨꯝꯈ꯭ꯔꯕꯅꯤ꯫ ꯃꯈꯣꯏꯗꯤ ꯂꯥꯏꯕꯛ ꯐꯕ ꯃꯄꯨꯅ ꯊꯧꯖꯥꯟꯕ ꯍꯥꯏꯕꯗꯨ ꯑꯣꯏꯈ꯭ꯔꯕꯅꯤ꯫ ꯅꯪꯒꯤꯗꯃꯛ ꯀꯔꯤ ꯋꯥꯠꯂꯤ? ꯅꯃꯥ ꯅꯄꯥ ꯑꯩꯈꯣꯏ ꯂꯩꯔꯤꯕꯁꯤꯅꯤ꯫ ꯏꯆꯥꯅ ꯑꯄꯥꯝꯕꯗ ꯍꯥꯏꯌꯨ꯫ ꯅꯄꯥ ꯑꯩꯅ ꯅꯤꯡꯕ ꯄꯨꯝꯅꯃꯛ ꯊꯨꯡꯍꯟꯒꯅꯤ꯫" ꯑꯄꯤꯁꯅꯥꯒꯤ ꯃꯍꯨꯠ ꯃꯔꯦꯟ ꯁꯤꯟꯅ ꯃꯆꯥꯃꯛꯅꯤ ꯈꯟꯖꯔꯤꯕ ꯃꯌꯣꯝꯕꯤꯅ, "ꯄꯥꯕ, ꯑꯩꯒꯤ ꯏꯄꯥ ꯇꯣꯂꯦꯟꯕꯨ ꯎꯍꯟꯕꯤꯌꯣ, ꯃꯁꯤꯅꯤ ꯑꯩꯒꯤ ꯑꯄꯥꯝꯕ꯫" ꯀꯥꯔꯣꯡ ꯃꯍꯥꯛꯅ ꯍꯥꯏꯔꯨꯔꯤꯕꯗꯨꯒ ꯃꯆꯥꯅꯨꯄꯤ ꯃꯌꯣꯝꯕꯤꯁꯤꯅ ꯈꯨꯝꯊꯣꯔꯛꯂꯤꯕꯗꯨꯒ ꯃꯍꯥꯛ ꯆꯞ ꯂꯦꯞꯄꯤ, ꯃꯈꯥ ꯇꯥꯗꯦ꯫ "ꯀꯔꯤ? ꯑꯩꯒꯤ ꯏꯇꯥꯎ ꯇꯣꯂꯦꯟꯒꯤ ꯁꯛꯐꯝ ꯎꯍꯜꯂꯨ ꯍꯥꯏꯕ? ꯃꯗꯨꯃꯗꯤ ꯃꯗꯨꯃꯗꯤ ꯅꯄꯥ ꯑꯩꯅ ꯀꯔꯥꯏꯗꯒꯤ ꯉꯝꯒꯅꯤꯒꯦ, ꯏꯆꯥ ꯊꯣꯏꯕꯤ?" ꯐꯨꯛ ꯍꯧꯒꯠꯂꯒ ꯀꯞꯂꯒ ꯈꯥꯡꯄꯣꯛ ꯃꯅꯨꯡ ꯑꯁꯣꯝꯗ ꯆꯦꯟꯁꯤꯟꯈ꯭ꯔꯦ꯫ ꯀꯥꯔꯣꯡ ꯑꯃꯗꯤ ꯁꯤꯝꯂꯥꯗꯣ ꯃꯆꯥꯅꯨꯄꯤ ꯃꯌꯣꯝꯕꯤꯅ ꯆꯦꯟꯁꯤꯟꯈ꯭ꯔꯤꯕꯗꯨꯕꯨ ꯋꯥꯈꯜ ꯅꯨꯡꯉꯥꯏꯇꯅ ꯌꯦꯡꯂꯒ ꯂꯩꯍꯧꯏ꯫ ꯇꯁꯦꯡꯅ ꯍꯥꯏꯔꯕꯗ ꯃꯈꯣꯏ ꯑꯅꯤꯁꯨ ꯅꯨꯡꯉꯥꯏꯖꯕ ꯅꯠꯇꯦ ꯑꯣꯏꯔꯤꯕ ꯃꯑꯣꯡ ꯃꯇꯧꯁꯤ꯫ ꯑꯗꯨꯕꯨ ꯁꯤꯝꯂꯥ ꯑꯁꯤꯅꯗꯤ ꯃꯄꯨꯔꯣꯏꯕ ꯀꯥꯔꯣꯡ, ꯑꯃꯥꯏꯕ ꯇꯣꯂꯦꯟ ꯑꯃꯗꯤ ꯂꯨꯁꯤ ꯇꯥꯏꯕꯪꯄꯥꯜ ꯑꯁꯤ ꯊꯥꯗꯣꯛꯂꯒ ꯁꯨꯡꯁꯣꯏ ꯁꯣꯏꯗꯅ ꯂꯥꯏꯔꯝꯂꯦꯟꯗ ꯇꯤꯟꯈ꯭ꯔꯦ, ꯇꯤꯜꯂꯝꯂꯒꯅꯤ ꯍꯥꯏꯔꯤꯕꯗꯨ ꯃꯍꯥꯛꯅ ꯊꯥꯖꯗꯦ꯫ ꯃꯥꯂꯦꯝ ꯇꯥꯏꯕꯪꯄꯥꯜ ꯑꯁꯤꯒꯤ ꯃꯐꯝ ꯑꯃ ꯅꯠꯇ꯭ꯔꯒ ꯃꯐꯝ ꯑꯃꯗ ꯑꯃꯥꯏꯕ ꯇꯣꯂꯦꯟ, ꯂꯨꯁꯤ ꯁꯨꯡꯁꯣꯏ ꯁꯣꯏꯗꯅ ꯍꯤꯡꯂꯝꯂꯒꯅꯤ ꯁꯤꯅꯤ ꯃꯍꯥꯛꯅꯗꯤ ꯂꯣꯠꯅ ꯃꯄꯨꯛꯅꯤꯡꯗ ꯊꯥꯖꯔꯤꯕꯁꯤ꯫ ꯉꯁꯤ ꯑꯌꯨꯛ ꯌꯦꯟꯗꯥ ꯑꯉꯟꯕꯗꯒꯤ ꯃꯈꯣꯏ ꯈꯨꯜ ꯑꯁꯤꯗ ꯂꯩꯔꯤꯕ ꯅꯤꯄꯥ ꯅꯍꯥ ꯄꯥꯈꯪ ꯂꯩꯁꯥꯕꯤ ꯄꯨꯝꯅꯃꯛꯁꯤ ꯈꯨꯜꯂꯥꯛꯄꯁꯤꯅ ꯑꯌꯥꯕ ꯄꯤꯕꯒꯤ ꯃꯇꯨꯡ ꯏꯟꯅ ꯃꯈꯣꯏ ꯃꯈꯣꯏ ꯑꯄꯥꯝꯕ ꯈꯟꯅꯗꯨꯅ ꯅꯨꯡꯁꯤ ꯋꯥꯔꯤ ꯁꯤꯂꯣꯛꯅ, ꯅꯨꯡꯁꯤ ꯋꯥꯔꯤ ꯆꯤꯟꯗꯝꯅꯅ ꯃꯁꯤ ꯃꯁꯤꯗ ꯐꯝ ꯐꯝꯗꯨꯅ ꯋꯥꯔꯤ ꯋꯥꯇꯥꯏ ꯁꯥꯟꯅꯔꯝꯃꯤ꯫ ꯍꯧꯖꯤꯛ ꯅꯨꯡꯊꯤꯜ ꯑꯁꯤ ꯐꯥꯎꯕ ꯁꯥꯟꯅꯔꯤ꯫ ꯃꯆꯥꯅꯨꯄꯤ ꯃꯌꯣꯝꯕꯤ ꯑꯁꯤ ꯈꯛꯇꯅꯤ ꯂꯩꯊꯣꯛꯂꯒ ꯋꯥꯈꯜ ꯁꯨꯛꯊꯅ ꯂꯩꯔꯝꯂꯤ꯫ ꯀꯥꯔꯣꯡꯅ, "ꯁꯤꯝꯂꯥ, ꯅꯪꯒꯤ ꯅꯐꯝꯗ ꯑꯩ ꯀꯔꯤꯒꯨꯝꯕ ꯑꯃꯈꯛꯇ ꯍꯥꯏꯒꯦ꯫ ꯅꯪ ꯀꯅꯥꯒꯤ ꯃꯐꯝꯗꯁꯨ ꯅꯥꯀꯣꯡ ꯑꯅꯤ ꯁꯣꯟꯕ ꯌꯥꯗꯦ꯫ ꯌꯦꯡꯉꯨ, ꯑꯩꯈꯣꯏꯅ ꯂꯩꯔꯤꯕ ꯃꯐꯝ ꯅꯧꯅ ꯇꯥꯃꯤꯌꯥꯊꯦꯜ ꯈꯨꯜ ꯍꯥꯏꯗꯅ ꯈꯨꯜꯍꯣꯡꯗꯨꯅ ꯂꯩꯔꯤꯕ ꯃꯐꯝ ꯑꯁꯤꯗ ꯑꯩꯅ ꯈꯨꯂꯥꯛꯄ ꯑꯣꯏꯕꯁꯤ ꯅꯪꯒꯤ ꯅꯐꯝꯗ ꯀꯔꯤ ꯐꯥꯎꯏ? ꯑꯗꯨꯕꯨ ꯑꯩꯒꯤ ꯐꯝꯗꯗꯤ ꯑꯄꯦꯟꯕ, ꯅꯨꯡꯉꯥꯏꯕ ꯏꯊꯤꯜ ꯑꯃꯈꯛꯇꯤ ꯐꯥꯎꯏ꯫ ꯑꯗꯨꯕꯨ ꯀꯔꯤꯒꯨꯝꯕ ꯑꯃꯈꯛꯇꯤ ꯏꯋꯥꯠꯇ ꯋꯥꯠꯇꯨꯅ ꯂꯩꯔꯔꯕꯅꯤ꯫ ꯃꯐꯝ ꯑꯁꯤꯗ ꯂꯩꯔꯤꯕ ꯈꯨꯟꯖꯥ ꯃꯤꯌꯥꯝ ꯑꯁꯤꯅꯁꯨ ꯃꯉꯥꯏꯔꯤ, ꯑꯗꯨꯒ ꯅꯃꯥꯛ ꯅꯤꯄꯥ ꯂꯥꯏꯉꯝ ꯑꯗꯨꯅꯁꯨ ꯃꯉꯥꯏꯔꯤ, ꯏꯆꯥꯅꯨꯄꯤ ꯑꯕꯤꯁꯅꯥꯗꯨꯁꯨ ꯃꯉꯥꯏꯔꯤ꯫ ꯃꯈꯣꯏꯅ ꯅꯣꯡꯃꯇ ꯐꯥꯎꯕ ꯅꯤꯡꯁꯤꯡꯈꯤꯗ꯭ꯔꯕ ꯊꯔꯃꯤꯡꯂꯥ, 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 ꯊꯔꯃꯤꯡꯂꯥ꯫ ꯃꯍꯥꯛꯀꯤ ꯑꯋꯥꯠꯄ ꯑꯃꯗꯤ ꯑꯗꯨꯃꯛ ꯂꯩꯔꯔꯕꯅꯤ ꯈꯨꯜ ꯑꯁꯤꯗ꯫ ꯑꯃꯥꯏꯕ ꯇꯣꯂꯦꯟꯅ ꯑꯩꯒꯤ ꯐꯝꯗ ꯆꯦꯛꯁꯤꯟꯅ ꯁꯤꯟꯅꯔꯝꯈꯤꯕꯅ ꯑꯩꯅꯁꯨ ꯀꯅꯥ ꯑꯃꯗ ꯋꯥꯐꯝ ꯑꯁꯤ ꯐꯣꯡꯗꯣꯛꯈꯤꯗꯕꯅꯤ꯫ ꯈꯨꯟꯖꯥ ꯃꯤꯌꯥꯝꯒꯤ ꯃꯐꯝꯗ ꯊꯔꯃꯤꯡꯂꯥ ꯑꯁꯤ ꯉꯝꯅ ꯀꯥꯎꯈ꯭ꯔꯦ꯫ ꯅꯃꯥꯛ ꯅꯨꯄꯥ ꯂꯥꯏꯉꯝꯅꯁꯨ ꯀꯥꯎꯈ꯭ꯔꯦ꯫ ꯑꯗꯨꯕꯨ ꯅꯪꯅ ꯈꯪꯒꯗꯕꯗꯤ, ꯊꯔꯃꯤꯡꯂꯥꯒ ꯂꯥꯏꯉꯝꯒꯁꯤ ꯇꯠꯅ ꯊꯥꯅ ꯌꯥꯗꯈꯩ ꯅꯨꯡꯁꯤꯔꯝꯕꯅꯤ꯫ ꯑꯗꯨꯕꯨ ꯅꯪ ꯑꯃꯗꯤ ꯑꯩꯅ ꯑꯩꯒꯤ ꯏꯆꯥꯅꯨꯄꯤ ꯑꯁꯤꯕꯨ ꯂꯥꯏꯉꯝꯗ ꯊꯥꯖꯅꯕ ꯍꯣꯠꯅꯕ, ꯃꯔꯥ ꯂꯨꯍꯣꯡꯅꯕ ꯋꯥ ꯈꯟꯅꯈꯤꯕꯗꯨꯗꯒꯤ ꯅꯨꯡꯁꯤ ꯃꯩꯁꯥ ꯈꯥꯡꯕ ꯉꯝꯗ꯭ꯔ ꯃꯊꯟꯇ ꯇꯨꯔꯦꯜ ꯍꯥꯏꯁꯤꯗ ꯆꯣꯡꯊꯔꯒ ꯏꯔꯥꯛꯅꯅ ꯁꯤꯈꯤꯕꯗꯨꯒꯤ ꯋꯥꯅꯤ꯫ ꯃꯍꯥꯛꯀꯤ ꯋꯥꯔꯤ ꯑꯁꯤꯃ ꯏꯋꯥꯇ ꯋꯥꯇꯅ ꯑꯩꯈꯣꯏꯒꯤ ꯈꯨꯜ ꯑꯁꯤꯗ ꯂꯩꯔꯤ꯫ ꯃꯤꯄꯨꯝ ꯈꯨꯗꯤꯡꯃꯛꯁꯤꯅ ꯃꯁꯤꯕꯨ ꯈꯪꯍꯟꯕꯗꯨ ꯑꯩꯗꯤ ꯄꯥꯝꯃꯤ ꯅꯤꯄꯤ꯫ ꯁꯤꯝꯂꯥꯅ, ꯍꯦꯔꯥ ꯅꯤꯄꯥ, ꯅꯥꯞ ꯆꯥꯗꯕ ꯋꯥ꯫ ꯂꯣꯏꯈ꯭ꯔꯕꯗꯤ ꯂꯣꯏꯈ꯭ꯔꯦ꯫ ꯃꯗꯨꯕꯨ ꯋꯥꯅꯤꯅ ꯑꯩꯗꯤ ꯌꯥꯝꯅ ꯂꯨꯕ ꯋꯥꯒ ꯃꯥꯜꯂꯨꯔꯦ꯫ ꯑꯗꯨꯒꯗꯤ ꯁꯤꯈꯤꯕ ꯃꯤꯒꯤ ꯋꯥꯕꯨ ꯑꯗꯨꯝꯅ ꯍꯦꯛ ꯅꯨꯡꯉꯥꯏꯅꯗꯕ ꯍꯧꯅꯕ꯭ꯔꯣ? ꯂꯣꯏꯈ꯭ꯔꯕꯗꯤ ꯂꯣꯏꯔꯦ꯫ ꯃꯍꯥꯛꯀꯤ ꯃꯔꯥꯏꯕꯛꯇ ꯇꯝꯂꯝꯗꯗꯅ ꯊꯣꯛꯂꯤꯕꯅꯤ꯫ ꯑꯩꯁꯨ ꯃꯍꯥꯛꯀ ꯏꯃꯥ ꯅꯨꯄꯥꯗꯨꯒ ꯅꯨꯡꯁꯤ ꯍꯥꯏꯗꯅ ꯈꯜꯂꯝꯂꯕꯗꯤ ꯏꯆꯥꯅꯨꯄꯤꯒꯤꯗꯃꯛ ꯑꯗꯨꯛ ꯃꯍꯥꯛꯀꯤ ꯃꯃꯥꯡꯗ ꯂꯦꯟꯅꯔꯝꯂꯣꯏ꯫ ꯃꯊꯃꯣꯏ ꯁꯦꯡꯅꯕꯨ ꯅꯨꯡꯁꯤꯔꯕꯗꯤ ꯏꯃꯥꯛꯇꯨꯗ ꯅꯨꯄꯤ ꯑꯅꯤ ꯂꯣꯜꯍꯜꯂꯝꯂꯁꯨ ꯌꯥꯏ ꯀꯩꯅꯣ ꯍꯥꯏꯔꯒ ꯀꯔꯦꯝ ꯀꯊꯥꯏꯅꯕ ꯃꯈꯩ ꯃꯄꯨꯔꯣꯏꯕꯁꯤꯗ ꯍꯥꯏꯗꯨꯅ ꯐꯥꯒꯤ ꯑꯣꯏ ꯀꯩ ꯑꯣꯏ ꯍꯥꯏꯔꯒ ꯐꯨꯛ ꯍꯧꯒꯠꯈ꯭ꯔꯦ꯫ ꯀꯥꯔꯣꯡ, ꯊꯤꯗ ꯃꯁꯤꯒꯤ ꯅꯨꯄꯤꯁꯤꯗꯤ꯫ ꯑꯩ ꯄꯥꯎꯊꯥꯃꯩꯒ ꯇꯥꯟꯅꯔꯦ ꯍꯥꯏꯔꯒ ꯑꯩꯈꯣꯏ ꯂꯩꯔꯤꯕ ꯈꯨꯜ ꯑꯁꯤꯒꯤꯁꯨ ꯈꯨꯟꯗꯥꯏ ꯑꯁꯣꯝꯗ ꯌꯨꯝ ꯈꯣꯡꯁꯥꯡꯕꯤ ꯑꯃ ꯑꯊꯨꯕꯤ ꯃꯇꯝꯗ ꯁꯥꯗꯕ ꯌꯥꯔꯔꯣꯏ꯫ ꯑꯀꯣꯏꯕꯗ ꯀꯔꯤ ꯀꯅꯥ ꯂꯩꯕꯒꯦ ꯍꯥꯏꯕꯗꯨ ꯌꯦꯡꯕ ꯑꯃꯗꯤ ꯂꯝꯂꯛꯀꯤ ꯁꯥ ꯀꯩꯒ ꯂꯥꯛꯂꯕꯁꯨ ꯁꯥꯗꯥꯟꯕ ꯆꯠꯄ ꯌꯥꯅꯤꯡꯉꯥꯏ ꯊꯨꯅ ꯁꯥꯗꯕ ꯌꯥꯗꯕꯅꯤ꯫ ꯀꯥꯔꯣꯡꯗꯤ ꯑꯁꯤꯒꯨꯝꯕꯁꯤꯗ ꯑꯣꯏꯅ ꯃꯍꯥꯛꯀꯤ ꯋꯥꯈꯜ ꯊꯥꯗꯔꯒ ꯂꯩꯔꯤ꯫ ꯑꯃꯥꯏ ꯂꯣꯟ ꯆꯠꯄꯒꯤ ꯃꯍꯩ ꯀꯥꯡꯂꯣꯟ ꯄꯨꯝꯅꯃꯛ ꯀꯥꯎꯈ꯭ꯔꯕꯅ ꯃꯔꯝ ꯑꯣꯏꯔꯒ ꯅꯨꯃꯤꯠꯁꯤꯒꯤ ꯌꯥꯆꯪꯂꯛꯄ ꯅꯨꯃꯤꯗꯥꯡꯒꯤ ꯃꯇꯝ ꯑꯣꯏꯁꯤꯜꯂꯛꯄꯗ ꯅꯥꯀꯜ ꯑꯁꯣꯝꯗꯅ ꯄꯨꯔꯦꯟ ꯈꯣꯜꯗꯅꯤ ꯀꯟꯅ ꯅꯥꯍꯦꯔꯤ ꯃꯅꯤ ꯑꯗꯨ ꯐꯃꯨꯡ ꯊꯛꯇ ꯃꯈꯣꯡ ꯌꯦꯠ ꯊꯪꯕꯗꯣ ꯃꯗꯨ ꯅꯥꯕ ꯆꯤꯛꯄꯅ ꯑꯃꯨꯛ ꯇꯣꯏꯕ ꯌꯥꯆꯪꯂꯛꯄ ꯃꯇꯝ ꯑꯁꯤꯗ ꯍꯦꯜꯂꯤ꯫ ꯐꯃꯥꯡ ꯑꯗꯨꯗ ꯃꯅꯥꯏꯔꯣꯏꯕ ꯃꯅꯥꯏꯔꯣꯏꯕꯤ ꯈꯔꯁꯨ ꯂꯩꯔꯤ꯫ ꯃꯅꯤ ꯑꯁꯤꯒꯤ ꯊꯧꯒꯜ ꯇꯧꯅ ꯃꯈꯣꯡ ꯃꯈꯨꯠ ꯃꯁꯥ ꯅꯝꯕꯤꯗꯨꯅ ꯏꯆꯦꯜ ꯍꯦꯟꯅ ꯐꯒꯠꯅꯕꯒꯤ ꯃꯑꯣꯡꯗ ꯇꯧꯔꯤ꯫ ꯑꯗꯨꯕꯨ ꯂꯩꯊꯨꯡ ꯄꯛꯄꯒꯨꯝꯅ ꯃꯨꯁꯤꯟ ꯃꯨꯅ ꯃꯅꯝ ꯆꯦꯟꯅ ꯀꯥꯈꯠꯂꯛꯂꯤꯕ ꯌꯦꯠ ꯊꯪ ꯃꯈꯣꯡ ꯑꯗꯨꯗꯤ ꯁꯣꯛꯂꯨꯕ ꯊꯦꯡꯂꯨꯕ ꯌꯥꯗꯕꯅꯤꯅ ꯃꯈꯣꯏ ꯄꯥꯝꯕꯩ ꯂꯩꯇ꯭ꯔꯤ꯫ ꯃꯄꯨꯔꯣꯏꯕꯒꯤ ꯉꯁꯤꯒꯤ ꯌꯥꯝꯅ ꯑꯋꯥ ꯆꯩꯅꯥ ꯈꯥꯡꯕꯒꯤ ꯃꯑꯣꯡ ꯎꯕꯗ ꯆꯤꯡꯁꯥꯡ ꯂꯥꯟꯉꯝꯕꯤꯗꯣ ꯃꯍꯥꯛ ꯃꯈꯥ ꯇꯥꯅ ꯃꯄꯨꯔꯣꯏꯕꯗ ꯃꯤꯅꯝꯕ ꯋꯥ ꯑꯣꯏꯅ ꯂꯣꯠꯁꯤꯜꯂꯒ ꯊꯝꯕꯒꯤ ꯃꯄꯥꯡꯒꯜ ꯂꯩꯇ꯭ꯔꯦ꯫ ꯑꯗꯨꯅ ꯃꯤꯀꯨꯞ ꯑꯁꯤꯃꯛꯇꯗ ꯃꯍꯥꯛꯅ ꯑꯁꯦꯡꯕ ꯑꯆꯨꯝꯕ ꯀꯔꯝꯅ ꯃꯄꯨꯔꯣꯏꯕꯁꯤꯒꯤ ꯃꯑꯣꯡ ꯃꯇꯧ ꯑꯁꯤ ꯑꯣꯏꯍꯜꯂꯛꯈꯤꯕꯅꯣ ꯍꯥꯏꯕꯗꯨ ꯃꯔꯤꯛ ꯆꯨꯝꯅ ꯃꯤꯌꯥꯝ ꯑꯗꯨꯒꯤ ꯃꯐꯝ, ꯃꯄꯨꯔꯣꯏꯕꯒꯤ ꯃꯐꯝꯗ ꯂꯤꯔꯝꯃꯤ꯫ ꯃꯗꯨ ꯇꯥꯕꯗ ꯃꯅꯤ ꯑꯗꯨ ꯁꯥꯎꯕꯅ ꯑꯃꯨꯛꯇ ꯑꯣꯏꯕ ꯂꯣꯏꯈ꯭ꯔꯦ꯫ ꯆꯩꯅꯥꯈꯣꯜꯒ ꯅꯥꯊꯩꯔ ꯃꯈ꯭ꯌꯥ ꯀ꯭ꯔꯛ ꯀ꯭ꯔꯛ ꯆꯤꯛꯂꯒ ꯃꯍꯥꯛꯀꯤ ꯅꯨꯄꯤ ꯑꯗꯨ ꯃꯃꯤꯠ ꯈꯥꯅ ꯌꯦꯡꯂꯤ꯫ ꯂꯩꯔꯤꯕ ꯈꯨꯟꯖꯥ ꯅꯤꯄꯥ ꯅꯨꯄꯤꯁꯤꯡ ꯑꯗꯨꯁꯨ ꯑꯃꯒ ꯑꯃꯒ ꯃꯨꯔꯨꯝ ꯃꯨꯔꯨꯝ ꯁꯣꯟꯅꯅ "ꯀꯔꯤꯅꯣ ꯈꯨꯂꯥꯛꯄꯤꯁꯤꯅ ꯇꯧꯔꯤꯕꯁꯤꯕꯨ?" ꯍꯥꯏꯗꯅ ꯍꯥꯏꯅꯩ꯫ ꯆꯤꯡꯁꯥꯡ ꯂꯥꯟꯉꯝꯕꯤꯅ ꯃꯄꯤ ꯆꯗꯨꯝ ꯇꯥꯅ ꯈꯨꯂꯥꯛꯄꯁꯤꯒꯤ ꯃꯐꯝꯗ ꯉꯥꯛꯄꯤꯅꯕꯁꯨ ꯍꯥꯏ꯫ ꯃꯅꯤꯅ, "ꯆꯤꯡꯁꯥꯡ ꯂꯥꯟꯉꯝꯕꯤ, ꯑꯁꯨꯛ ꯀꯨꯏꯅ ꯅꯄꯨꯔꯣꯏꯕ ꯑꯩꯅ ꯐꯝꯁꯤꯔꯗꯨꯅ ꯋꯥꯅ ꯆꯥꯛꯅ ꯂꯩꯔꯤꯕꯁꯤꯒꯤ ꯃꯔꯝ ꯅꯪꯅ ꯑꯩꯉꯣꯟꯗ ꯆꯥꯡꯌꯦꯡ ꯑꯃ ꯊꯥꯕꯗꯒꯤ ꯑꯣꯏꯈꯤꯕꯅꯤ ꯍꯥꯏꯕ꯫ ꯅꯪꯒꯤ ꯅꯅꯥꯛꯇ ꯂꯦꯡꯗꯨꯅ ꯃꯇꯝ ꯆꯨꯞꯄꯗ ꯅꯨꯡꯁꯤꯅ ꯂꯩꯃꯤꯟꯅꯗꯨꯅꯁꯨ ꯂꯥꯛꯂꯤꯕ, ꯂꯩꯃꯤꯟꯅꯒꯗꯧꯔꯤꯕ ꯑꯩꯕꯨ ꯅꯪꯅ ꯀꯔꯤ ꯑꯣꯏꯔꯛꯀꯅꯤ, ꯀꯅꯥ ꯑꯣꯏꯔꯛꯀꯅꯤ ꯈꯪꯗꯕ ꯆꯥꯡꯌꯦꯡ ꯑꯗꯨ ꯌꯦꯡꯅꯤꯡꯕꯒꯤ ꯃꯌꯥꯏꯅ ꯊꯥꯗꯨꯅ ꯍꯧꯖꯤꯛꯇꯤ ꯑꯩ ꯀꯨꯝ ꯂꯩꯅꯥ ꯄꯨꯅ ꯈꯣꯡ ꯑꯁꯦ ꯄꯠ ꯄꯨꯝꯗꯅ ꯀꯦꯟꯒꯗꯧꯔꯤ꯫ ꯅꯪ ꯄꯦꯜꯂꯣꯀꯣ, ꯅꯪ ꯄꯦꯜꯂꯣ꯫ ꯑꯩꯅ ꯈꯣꯡ ꯑꯁꯤ ꯄꯠꯅ ꯄꯨꯝꯅ ꯃꯥꯡꯈ꯭ꯔꯕꯗ ꯅꯪꯒꯤꯗꯤ ꯑꯄꯦꯟꯕ ꯑꯣꯏꯔꯒꯅꯤ, ꯅꯪ ꯄꯦꯜꯂꯣ꯫" ꯆꯤꯡꯁꯥꯡ ꯂꯥꯟꯉꯝꯕꯤ ꯈꯨꯝꯕ ꯉꯝꯗ ꯃꯄꯤ ꯆꯗꯨꯝ ꯇꯥꯅ ꯀꯞꯂꯤ꯫ ꯃꯅꯤ ꯑꯗꯣ ꯁꯥꯎꯈ꯭ꯔꯕꯗꯤ ꯃꯤꯍꯨꯜ ꯑꯃꯅꯤ꯫ ꯑꯁꯥꯎ ꯈꯝꯕꯤ ꯑꯗꯣ ꯍꯦꯟꯅ ꯍꯦꯟꯅ ꯃꯍꯥꯛ ꯃꯩꯍꯧꯔꯛꯂꯤ꯫ ꯆꯩꯅꯥꯈꯣꯜ ꯄꯨꯝꯅꯃꯛ ꯑꯗꯨ ꯈꯥꯡꯂꯦ ꯍꯥꯏꯔꯒ ꯃꯍꯥꯛ ꯐꯃꯨꯡꯗꯨꯗꯒꯤ ꯃꯈꯣꯡ ꯌꯦꯠ ꯊꯪꯕꯗꯨ ꯇꯞꯅ ꯇꯞꯅ ꯆꯦꯟꯊꯣꯔꯛꯂꯒ ꯂꯩꯃꯥꯏꯗ ꯘꯤꯠ ꯂꯥꯎꯅ ꯊꯥꯕꯅꯤ꯫ ꯃꯍꯥꯛ ꯃꯈꯣꯡ ꯌꯦꯠ ꯊꯪꯕꯗꯨꯅ ꯂꯩꯃꯥꯏꯗ ꯈꯣꯡꯗꯥꯕ ꯃꯇꯝꯗ ꯑꯣꯏ ꯊꯪꯕꯗꯨꯕꯨꯗꯤ ꯀꯔꯤꯁꯨ ꯇꯧꯗꯕꯅꯤꯅ ꯆꯩꯅꯥꯈꯣꯜ ꯐꯪꯗꯦ꯫ ꯌꯦꯠ ꯊꯪꯕꯗꯨꯗꯤ ꯆꯩꯅꯥꯈꯣꯜꯅ ꯑꯃꯨꯛꯇ ꯑꯣꯏꯕ ꯂꯣꯏꯔꯦ꯫ ꯂꯩꯃꯥꯏꯗ ꯍꯦꯛ ꯇꯥꯕꯒ ꯃꯍꯥꯛꯀꯤ ꯃꯨꯁꯤꯟ ꯃꯨꯅ ꯀꯥꯈꯠꯂꯛꯂꯤꯕ ꯀꯔꯤꯒꯨꯝꯕ ꯃꯑꯣꯡ ꯑꯃꯗ ꯄꯣꯝꯕꯣꯏ ꯀꯩꯕꯣꯏ ꯇꯧꯔꯛꯂꯤꯕꯗꯨꯗꯒꯤ ꯃꯍꯤ ꯐꯗꯤ ꯁꯨꯝꯕꯗ ꯏꯁꯤꯡ ꯊꯣꯛꯄ ꯃꯆꯨꯝꯒꯨꯝꯅ ꯖꯣꯔꯣ ꯖꯣꯔꯣ ꯃꯍꯤ ꯏꯑꯣꯏ ꯅꯥꯏꯑꯣꯏ ꯂꯩꯃꯥꯏꯗ ꯇꯥꯕꯅꯤ꯫ ꯃꯅꯥꯏꯔꯣꯏ ꯃꯅꯥꯏꯔꯣꯏꯕꯤꯁꯤꯡ ꯆꯦꯟꯁꯤꯜꯂꯒ ꯁꯧꯒꯦꯗꯅ ꯇꯧꯏ꯫ "ꯑꯃꯠꯇ ꯆꯪꯂꯛꯀꯅꯨ" ꯍꯥꯏꯗꯨꯅ ꯃꯈꯨꯠ ꯃꯁꯥꯗꯨꯅ ꯍꯥꯏꯔꯒ ꯃꯈ꯭ꯌꯥ ꯆꯤꯛꯂꯒ ꯃꯍꯥꯛ "ꯆꯪꯂꯛꯄ ꯑꯃꯠꯇ ꯐꯔꯣꯏ, ꯅꯈꯣꯏ ꯑꯩꯒꯤ ꯅꯥꯛꯇ ꯑꯃꯠꯇ ꯅꯛꯁꯤꯜꯂꯛꯀꯅꯨ" ꯍꯥꯏꯗꯨꯅ ꯑꯁꯥꯎꯈꯤ ꯃꯤꯍꯧꯅ ꯃꯅꯤꯒꯤ ꯁꯛꯂꯣꯡ ꯂꯥꯡꯂꯤ꯫ ꯆꯤꯡꯁꯥꯡ ꯂꯥꯟꯉꯝꯕꯤꯁꯨ ꯃꯅꯤꯒꯤ ꯃꯅꯥꯛ ꯆꯪꯕ ꯉꯝꯗ꯭ꯔꯦ, ꯃꯅꯤꯅ ꯂꯥꯛꯇꯨꯅ ꯏꯟꯊꯣꯔꯛꯄꯗ꯫ ꯈꯨꯌꯥꯗ ꯉꯥꯔꯤꯕ ꯂꯤꯒꯤ ꯆꯩꯁꯨ ꯑꯗꯨ ꯃꯍꯥꯛ ꯃꯈꯨꯠ ꯑꯗꯨꯅ ꯁꯧꯈ꯭ꯔꯦ꯫ ꯃꯅꯤꯡ ꯊꯣꯡ ꯑꯁꯣꯝꯗ ꯌꯥꯆꯪꯂꯛꯄ ꯃꯇꯝ ꯑꯁꯤꯗ ꯃꯍꯥꯛ ꯐꯥꯎꯗꯣꯛꯈ꯭ꯔꯦ꯫ ꯃꯈ꯭ꯌꯥ ꯀ꯭ꯔꯛ ꯀ꯭ꯔꯛ ꯆꯤꯛꯂꯒꯅꯤ ꯆꯩꯅꯥꯈꯣꯜ ꯑꯗꯨ ꯈꯥꯡꯂꯒ ꯃꯈꯣꯡ ꯑꯁꯤ ꯄꯠꯇꯅ ꯄꯨꯝꯅ ꯀꯦꯟꯒꯦꯁꯨ ꯀꯦꯟꯖꯔꯁꯅꯨ, ꯃꯍꯥꯛ ꯆꯠꯇꯗꯤ ꯆꯠꯂꯒꯦ ꯍꯥꯏꯕꯒꯤ ꯃꯇꯥꯒꯨꯝꯅ ꯃꯅꯤꯡ ꯊꯣꯡ ꯑꯁꯣꯝꯗ ꯌꯥꯝꯅ ꯋꯥꯅ ꯇꯞꯂꯤ ꯇꯞꯂꯤ ꯊꯥꯡꯕ ꯉꯝꯕꯣꯏ ꯉꯝꯗꯕꯣꯏ ꯂꯥꯛꯂꯒ ꯐꯥꯎꯗꯣꯛꯈ꯭ꯔꯦ꯫ ꯀꯔꯤꯕꯨ ꯑꯣꯏꯒꯗꯧꯔꯤꯕ? ꯀꯔꯤꯕꯨ ꯊꯣꯛꯀꯗꯧꯔꯤꯕ? ꯈꯨꯟꯖꯥ ꯃꯤꯑꯣꯏ ꯑꯃꯠꯇꯅ ꯏꯟꯅꯒꯦ ꯀꯧꯕ ꯌꯥꯗ꯭ꯔꯦ꯫ ꯃꯅꯥꯏꯔꯣꯏꯕꯤꯅ ꯐꯥꯎꯕ ꯌꯥꯗ꯭ꯔꯦ꯫ ꯃꯈꯣꯏꯒꯤ ꯌꯨꯝ ꯏꯪꯈꯣꯜ ꯑꯁꯤꯕꯨ ꯉꯥꯛꯂꯤꯕ ꯂꯥꯟꯃꯤꯁꯤꯡ ꯑꯗꯨꯅ ꯐꯥꯎꯕ ꯁꯧꯒꯦ ꯍꯥꯏꯕ ꯌꯥꯗ꯭ꯔꯦ꯫ "ꯑꯩꯒꯤ ꯅꯥꯛꯇ ꯅꯛꯁꯤꯜꯂꯛꯀꯅꯣ" ꯍꯥꯏꯗꯨꯅ ꯃꯈꯣꯏ ꯌꯨꯝ ꯑꯁꯤꯒꯤ ꯃꯅꯤꯡ ꯑꯁꯣꯝ ꯐꯥꯎꯔꯒ ꯀꯗꯥꯏꯗ ꯆꯠꯂꯤꯕꯅꯣ ꯈꯪꯗꯅ ꯃꯅꯤ ꯑꯗꯣ ꯃꯍꯥꯛ ꯃꯆꯤꯜꯗ ꯑꯌꯣꯟ ꯑꯍꯦ ꯆꯟꯅ ꯃꯈꯣꯡ ꯑꯁꯤ ꯄꯠꯀꯦꯔꯥ ꯄꯨꯝꯒꯦꯔꯥ ꯀꯦꯟꯒꯦꯔꯥ ꯇꯥꯍꯧꯒꯦꯔꯥ ꯇꯥꯍꯧꯔꯁꯅꯨ, ꯃꯍꯥꯛ ꯆꯠꯇ ꯆꯠꯂꯒꯦ ꯍꯥꯏꯕꯒꯤ ꯃꯇꯥꯡ ꯆꯩꯁꯨ ꯑꯗꯨ ꯉꯥꯛ ꯉꯥꯛꯇꯨꯅ ꯃꯈꯣꯡ ꯂꯦꯡꯉꯝ ꯁꯥꯉꯝꯗ ꯊꯥꯡꯕꯣꯏ ꯊꯥꯡꯗꯕꯣꯏ ꯇꯧꯔꯒ ꯁꯤꯠ ꯁꯤꯠꯇꯨꯅ ꯆꯠꯈꯤꯔꯝꯃꯤ꯫ ꯃꯅꯤ ꯑꯁꯤꯅ ꯁꯥꯎꯈ꯭ꯔꯕꯗꯤ ꯃꯑꯣꯡ ꯃꯇꯧ ꯑꯃꯗꯤ ꯑꯣꯏꯔꯛꯂꯒꯅꯤ꯫ ꯀꯗꯥꯏꯗꯅꯣ ꯃꯍꯥꯛꯅ ꯆꯠꯂꯤꯕ? ꯑꯁꯨꯝ ꯑꯁꯨꯝ ꯂꯥꯛꯄꯗ ꯃꯈꯣꯏ ꯈꯨꯜ ꯑꯁꯤꯒꯤ ꯅꯣꯡꯆꯨꯞ ꯑꯁꯣꯝꯗ ꯆꯤꯡꯗꯨꯝ ꯃꯆꯥ ꯑꯃꯈꯛ ꯂꯩꯔꯤꯕ, ꯃꯃꯥꯡꯒꯤ ꯃꯇꯝꯗ ꯁꯤꯗꯤ ꯍꯤꯗꯥꯛ ꯍꯧꯋꯦ ꯍꯥꯏꯗꯨꯅ ꯇꯧꯔꯤꯕ, ꯍꯧꯖꯤꯛꯇꯤ ꯑꯃꯠꯇ ꯐꯥꯎꯕ ꯍꯧꯈꯤꯗ꯭ꯔꯕ, ꯀꯪꯗꯨꯅ ꯃꯥꯡꯈ꯭ꯔꯕ ꯃꯐꯝ ꯑꯗꯣꯝꯗꯅꯤ ꯃꯍꯥꯛꯅ ꯁꯤꯠ ꯁꯤꯠ ꯂꯥꯛꯂꯤꯕ꯫ ꯂꯩꯔꯛ ꯈꯨꯜꯂꯛꯇꯁꯨ ꯈꯨꯟꯒꯤ ꯈꯨꯟꯖꯥꯁꯤꯡ ꯑꯗꯨ ꯈꯨꯜꯂꯥꯛꯄꯒꯤ ꯃꯑꯣꯡ ꯃꯇꯧ ꯑꯗꯨꯗ ꯆꯦꯟꯊꯣꯛ ꯆꯦꯟꯊꯣꯛꯇꯨꯅ ꯑꯀꯤꯕ ꯑꯃꯒ ꯂꯣꯏꯅꯅ ꯃꯃꯤꯠꯇ ꯄꯤꯔꯥꯡ ꯇꯥꯅ ꯌꯦꯡꯅꯔꯤ꯫ ꯃꯅꯥꯛ ꯅꯛꯁꯤꯜꯂꯨꯕꯗꯤ ꯑꯃꯠꯇ ꯉꯝꯗꯦ꯫ ꯂꯥꯞꯅ ꯆꯤꯡꯁꯥꯡ ꯂꯥꯟꯉꯝꯕꯤ ꯑꯗꯨꯁꯨ ꯃꯄꯨꯔꯣꯏꯕꯒꯤ ꯃꯇꯨꯡꯗ ꯏꯟꯅꯔꯛꯂꯤ꯫ ꯑꯉꯥꯎꯕꯤ ꯑꯃꯒꯨꯝ ꯃꯁꯝ ꯃꯔꯨ ꯏꯐꯥ ꯐꯥ ꯃꯈꯩ ꯇꯥꯟꯅꯔꯛꯂꯤ꯫ ꯃꯇꯝ ꯑꯁꯤꯗ ꯏꯈꯪ ꯍꯦꯛ ꯈꯪꯍꯧꯗꯅ ꯃꯅꯤ ꯑꯗꯣ ꯃꯈꯣꯡ ꯑꯗꯨ ꯈꯣꯡꯐꯝ ꯆꯥꯍꯧꯗꯕꯅ ꯆꯩꯁꯨ ꯑꯗꯨꯅ ꯍꯦꯛ ꯁꯤꯠ ꯅꯥꯟꯊꯣꯛꯈꯤꯕꯒ ꯂꯩꯃꯥꯏꯗ ꯎꯞꯁꯤꯜꯂꯒ ꯄꯣꯞ ꯂꯥꯎꯅ ꯇꯥꯁꯤꯜꯂꯤ꯫ ꯃꯈꯣꯡ ꯌꯦꯠ ꯊꯪꯕꯒꯤ ꯈꯨ ꯁꯣꯛꯄꯅ ꯃꯅꯝ ꯐꯥꯎꯕ ꯆꯦꯟꯅ ꯂꯩꯔꯤꯕꯗꯣ ꯂꯩꯇꯨꯝ ꯑꯃꯗ ꯀꯣꯛ ꯂꯥꯎꯅ ꯁꯨꯖꯟꯈ꯭ꯔꯦ ꯈꯨꯒꯤ ꯇꯥꯗ꯫ "ꯏꯃꯥ!" ꯍꯥꯏꯗꯅ ꯀꯟꯅ ꯃꯅꯤ ꯑꯗꯨ ꯂꯥꯎꯏ꯫ ꯃꯇꯝ ꯑꯁꯤꯗ ꯈꯨꯟꯖꯥꯁꯤꯡꯁꯨ ꯃꯉꯥꯏꯔꯦ, ꯆꯤꯡꯁꯥꯡ ꯂꯥꯟꯉꯝꯕꯤꯁꯨ ꯃꯉꯥꯏꯔꯦ, ꯃꯅꯥꯏꯁꯤꯡ ꯂꯥꯝꯗ ꯏꯟꯅꯔꯛꯂꯤꯕꯗꯨꯁꯨ ꯃꯉꯥꯏꯔꯦ, ꯃꯍꯥꯛꯀꯤ ꯃꯥꯏꯀꯩ ꯇꯝꯅ ꯆꯦꯟꯁꯤꯜꯂꯛꯄꯅꯤ꯫ ꯑꯗꯨ ꯃꯅꯤ ꯃꯈꯥ ꯁꯦꯠꯂꯒ ꯆꯩꯁꯨ ꯑꯗꯨꯅ ꯍꯥꯏꯔꯒ, "ꯅꯈꯣꯏ ꯑꯃꯠꯇ ꯑꯩꯒꯤ ꯅꯥꯛꯇ ꯆꯪꯂꯛꯀꯅꯨ꯫ ꯆꯪꯂꯛꯄ ꯅꯈꯣꯏ ꯑꯃꯠꯇ ꯂꯦꯝꯅ ꯊꯥꯔꯣꯏ꯫ ꯁꯤꯕꯒꯤ ꯆꯩꯔꯥꯛ ꯑꯩꯅ ꯄꯤꯒꯗꯕꯅꯤ꯫ ꯑꯁꯨꯝꯅ ꯃꯅꯤꯅ ꯀꯟꯅ ꯎꯔꯥꯎ ꯊꯔꯥꯎꯔꯛꯄꯗꯨꯗꯒꯤ ꯃꯈꯣꯏ ꯂꯣꯏꯅꯃꯛ ꯀꯤꯔꯦ꯫ ꯃꯅꯤꯒꯤ ꯃꯅꯥꯛꯇ ꯆꯪꯕ ꯉꯝꯗ꯭ꯔꯦ꯫ ꯃꯅꯤ ꯃꯁꯤꯡꯀꯥ ꯄꯨꯝꯅꯃꯛ ꯐꯨꯗꯣꯛꯂꯒ ꯃꯍꯥꯛ ꯃꯈ꯭ꯌꯥ ꯆꯤꯛꯂꯦ ꯍꯥꯏꯔꯒ ꯑꯃꯨꯛꯀꯁꯨ ꯍꯧꯒꯠꯂꯛꯏ꯫ ꯌꯦꯠ ꯊꯪꯕ ꯃꯈꯣꯡ ꯑꯗꯨꯗꯤ ꯆꯌꯥ ꯈꯣꯜꯅ ꯂꯣꯏꯔꯕꯅꯤ꯫ ꯂꯨꯝꯕ ꯅꯥꯕ ꯆꯤꯛꯄ ꯁꯥꯕꯅ ꯍꯦꯛꯇ ꯆꯥꯎꯊꯣꯛꯂꯒ ꯄꯨꯝꯊꯕꯩ ꯄꯠꯊꯕꯩ ꯃꯑꯣꯡꯗ ꯃꯨꯁꯤꯟ ꯃꯨꯅ ꯐꯥꯏꯒꯟ ꯐꯥꯎꯕ ꯀꯥꯈꯠꯂꯛꯂꯤꯕꯗꯣ ꯍꯌꯦꯡꯒ ꯍꯧꯖꯤꯟꯈ꯭ꯔꯕꯗꯤ ꯃꯈ꯭ꯋꯥꯡ ꯐꯥꯎꯗꯤ ꯂꯥꯟꯈꯠꯂꯛꯂꯒꯗꯕꯅꯤ꯫ ꯑꯁꯨꯝ ꯑꯁꯨꯝ ꯇꯞꯂꯤꯅ ꯂꯥꯛꯄꯅ ꯄꯨꯡꯃꯝ ꯃꯝꯁꯤꯟꯈ꯭ꯔꯕ ꯅꯨꯃꯤꯗꯥꯡꯒꯤ ꯈꯔ ꯊꯦꯡꯂꯞ ꯇꯧꯔꯕ ꯃꯇꯝ ꯑꯗꯨꯗ ꯇꯞꯂꯤ ꯇꯞꯂꯤ ꯁꯤꯠ ꯁꯤꯠ ꯂꯥꯛꯄꯅ ꯁꯤꯡꯗꯨꯝ ꯃꯆꯥꯗꯨ ꯌꯧꯔꯦ꯫ ꯁꯤꯡꯗꯨꯝ ꯃꯆꯥꯗꯨꯒꯤ ꯃꯈꯣꯡ ꯃꯅꯥꯛꯇ ꯃꯍꯥꯛ ꯋꯥꯅ ꯀꯥꯈꯠꯂꯛꯂꯦ ꯍꯥꯏꯔꯒ ꯉꯝꯇꯛ ꯇꯧꯕꯗꯨꯗ ꯐꯝꯂꯒ ꯆꯤꯡ ꯑꯗꯨꯗ ꯃꯍꯥꯛ ꯃꯔꯦꯡꯕꯥꯜ ꯑꯗꯨꯗ ꯂꯩꯇꯥꯅ ꯉꯥꯊꯔꯒ ꯐꯝꯂꯦ꯫ ꯂꯥꯞꯅ ꯃꯈꯨꯠꯇ ꯃꯩꯅꯝ ꯄꯥꯏꯔꯒ ꯃꯍꯥꯛꯀꯤ ꯂꯣꯏꯅꯕꯤ ꯁꯤꯡꯁꯥꯡ ꯂꯥꯟꯉꯝꯕꯤ ꯑꯃꯗꯤ ꯈꯨꯟꯖꯥ ꯀꯌꯥꯁꯨ ꯀꯣꯏꯅ ꯏꯟꯅꯔꯛꯂꯤꯕꯗꯨ ꯎꯔꯦ꯫ ꯃꯄꯤ ꯆꯗꯨꯝ ꯇꯥꯔꯤ ꯃꯅꯤ ꯑꯗꯣ "ꯀꯔꯤꯅꯣ ꯑꯩꯅ ꯑꯣꯏꯔꯤꯕ, ꯑꯩꯅ ꯇꯧꯔꯤꯕꯁꯤꯕꯨ?" ꯍꯥꯏꯗꯨꯅ ꯃꯈꯣꯡ ꯌꯦꯠ ꯊꯪꯕꯗꯨꯗꯤ ꯆꯩꯅꯥ ꯈꯣꯜꯂꯗꯨꯅ ꯃꯥ ꯈꯪꯉꯝꯗ꯭ꯔꯕꯅꯤ꯫ ꯃꯈ꯭ꯌꯥ ꯆꯤꯛꯂꯒ ꯃꯈꯨꯠ ꯈꯨꯇꯨꯝ ꯇꯥꯁꯟꯅ ꯆꯤꯡꯗꯨꯝꯁꯤꯗ ꯁꯨꯅ ꯈꯥꯡꯂꯤꯕꯅꯤ ꯃꯅꯤ꯫ ꯃꯄꯤ ꯆꯗꯨꯝ ꯆꯗꯨꯝ ꯇꯥꯅ ꯁꯦꯝꯕꯤꯕ ꯃꯄꯨ ꯃꯍꯥꯛꯀꯤ ꯃꯐꯝꯗ ꯄꯨꯛꯅꯤꯡ ꯐꯤꯔꯩ ꯁꯦꯠꯅ ꯃꯍꯥꯛ ꯅꯤꯡꯂꯤ꯫ ꯃꯍꯥꯛꯀꯤ ꯃꯈꯣꯡ ꯑꯁꯤ ꯀꯦꯟꯒꯦ ꯍꯥꯏꯔꯕꯁꯨ ꯀꯦꯜꯍꯟꯕꯤꯔꯣ, ꯐꯒꯦ ꯍꯥꯏꯔꯕꯁꯨ ꯐꯍꯟꯕꯤꯔꯣ, ꯅꯅꯥꯏ ꯑꯩ ꯌꯥꯝꯅ ꯋꯥꯔꯦ ꯍꯥꯏꯗꯨꯅ ꯃꯍꯥꯛ ꯅꯤꯔꯤ꯫ ꯃꯅꯤ ꯃꯍꯥꯛ ꯇꯧꯐꯝ ꯂꯥꯛꯐꯝ ꯈꯪꯗꯅ ꯑꯁꯨꯝꯅ ꯂꯩꯔꯤꯉꯩ ꯁꯦꯔꯛꯇꯅꯤ ꯃꯍꯥꯛ ꯉꯥꯗꯨꯅ ꯂꯩꯔꯤꯕ ꯆꯤꯡꯗꯨꯝ ꯃꯆꯥ ꯑꯁꯤ ꯊꯛ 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 ꯅꯤꯛꯂꯛꯈꯤꯕ꯫ ꯆꯤꯡꯗꯨꯝ ꯃꯆꯥ ꯑꯁꯤ ꯈꯛꯇ ꯅꯠꯇꯅ ꯃꯈꯣꯏꯒꯤ ꯄꯨꯔꯦꯟ ꯈꯨꯜ ꯑꯁꯤ ꯃꯄꯨꯝ ꯑꯣꯏꯅ ꯈꯥ ꯑꯋꯥꯡ ꯍꯥꯏꯅ ꯅꯤꯛꯄ ꯍꯥꯏꯕ ꯍꯧꯔꯛꯂꯝꯃꯤ꯫ ꯃꯅꯤ ꯃꯁꯥꯗꯣ ꯀꯔꯤꯅꯣ ꯇꯧꯔꯛꯂꯤꯕꯁꯤꯕꯣ ꯍꯥꯏꯗꯨꯅ ꯑꯀꯤ ꯇꯨꯖꯨꯡꯕ ꯑꯃꯗꯤ ꯐꯥꯎꯏ꯫ ꯃꯇꯝ ꯑꯁꯤꯗ ꯏꯈꯪ ꯍꯦꯛ ꯈꯪꯍꯧꯗꯅ ꯃꯅꯤ ꯃꯍꯥꯛꯅ ꯐꯝꯂꯤꯕ ꯃꯐꯝ ꯑꯁꯤ ꯆꯞ ꯆꯥꯅ ꯅꯤꯡꯒꯣꯡ ꯇꯥꯐꯝ ꯑꯗꯨꯗ ꯂꯩꯀ꯭ꯔꯛ ꯈ꯭ꯔꯤꯛ ꯂꯥꯎꯅ ꯆꯠꯈꯤꯔꯝꯃꯤ꯫ ꯂꯩꯀ꯭ꯔꯛ ꯑꯗꯣ ꯑꯁꯨꯛꯀꯤ ꯃꯇꯤꯛ ꯆꯥꯎꯊꯣꯛꯏ꯫ ꯑꯗꯨꯒ ꯈꯪꯍꯧꯗꯅ ꯃꯅꯤ ꯑꯁꯤꯕꯨ ꯂꯩꯔꯣꯜ ꯅꯨꯡꯗ ꯄꯨꯊꯈ꯭ꯔꯦ꯫ ꯃꯍꯥꯛꯅ ꯄꯥꯏꯔꯝꯕ ꯂꯤꯒꯤ ꯆꯩ ꯑꯗꯨ ꯈꯛꯇ, ꯂꯤꯆꯩ ꯑꯗꯨ ꯈꯛꯇ ꯇꯥꯍꯧꯏ꯫ ꯃꯁꯥꯗꯤ ꯂꯩꯀ꯭ꯔꯛ ꯅꯨꯡ ꯑꯗꯨꯗ ꯄꯨꯂꯞ ꯄꯨꯞꯁꯤꯟꯈ꯭ꯔꯦ꯫ ꯈꯨꯟꯖꯥ ꯃꯤꯌꯥꯝꯁꯨ ꯃꯍꯩ ꯃꯍꯩ ꯑꯗꯨꯃꯛ ꯌꯧꯁꯤꯜꯂꯛꯄꯅ ꯃꯐꯝ ꯑꯗꯨ ꯌꯧꯔꯦ꯫ ꯃꯅꯤ ꯇꯥꯁꯤꯟꯈꯤ ꯍꯥꯏꯕꯗꯨ ꯃꯈꯣꯏꯅ ꯂꯥꯞꯅ ꯂꯥꯛꯄꯅ ꯎꯍꯧꯕ ꯅꯠꯇꯦ꯫ ꯆꯩꯁꯨ ꯑꯗꯨ ꯂꯩꯀ꯭ꯔꯛ ꯆꯥꯎꯅ ꯆꯠꯂꯤꯕꯗꯨꯒꯤ ꯃꯅꯥꯛꯇ ꯇꯥꯔꯒ ꯂꯩꯔꯝꯂꯦ꯫ ꯃꯗꯨꯅ ꯈꯪꯂꯤ, ꯃꯅꯤ ꯁꯨꯡꯁꯣꯏ ꯁꯣꯏꯗꯅ ꯂꯩꯀ꯭ꯔꯛ ꯑꯁꯤꯗ ꯆꯪꯂꯝꯂꯒꯅꯤ ꯍꯥꯏꯕꯗꯨ꯫ ꯀꯔꯝꯕ ꯎ ꯃꯪꯒꯣꯜꯒꯤ ꯃꯁꯛꯅꯣ? ꯀꯔꯤꯁꯨ ꯇꯧꯗꯅ, ꯏꯈꯪ ꯈꯪꯍꯧꯗꯅ ꯑꯉꯛꯄ ꯑꯃꯒ ꯂꯣꯏꯅꯅ ꯖ꯭ꯋꯥꯔ ꯍꯥꯔꯝꯂꯒ ꯃꯅꯤꯅ ꯐꯝꯂꯤꯕ ꯖꯒꯥ ꯃꯄꯥ ꯆꯞ ꯆꯥꯅ ꯂꯩꯀ꯭ꯔꯛ ꯁꯥꯡꯅ ꯆꯠꯂꯛꯂꯤꯕꯁꯤꯕꯨ ꯍꯥꯏꯗꯅ ꯃꯈꯣꯏ ꯀꯌꯥ ꯑꯃꯁꯨ ꯈꯟꯅꯔꯝꯃꯤ꯫ ꯆꯤꯡꯁꯥꯡ ꯂꯥꯟꯉꯝꯕꯤ ꯑꯗꯨꯗꯤ ꯅꯤꯡꯉꯝꯗꯅ ꯃꯍꯥꯛ ꯂꯩꯀ꯭ꯔꯛ ꯑꯁꯤꯗ ꯃꯄꯨꯔꯣꯏꯕꯅ ꯆꯣꯡꯊꯈ꯭ꯔꯤꯕ, ꯃꯄꯨꯔꯣꯏꯕꯕꯨ ꯆꯥꯈ꯭ꯔꯤꯕꯁꯤꯗ ꯆꯣꯡꯊꯔꯒꯦ ꯍꯥꯏꯗꯅ ꯀꯌꯥꯔꯛ ꯍꯣꯠꯅꯩ꯫ ꯃꯍꯥꯛꯀꯤ ꯃꯔꯣꯏ ꯃꯅꯥꯏꯁꯤꯡ ꯑꯗꯨꯅ ꯈꯥꯝꯇꯣꯛꯂꯤ꯫ ꯃꯁꯤ ꯑꯣꯏꯔꯤꯕ ꯇꯧꯔꯤꯕꯁꯤ ꯀꯔꯤꯅꯣ ꯍꯥꯏꯕ ꯃꯈꯣꯏ ꯑꯃꯠꯇ ꯈꯪꯗ꯭ꯔꯦ꯫ ꯃꯩꯕꯨꯜ ꯑꯗꯨ ꯊꯥꯡꯊꯔꯒ ꯂꯩꯀ꯭ꯔꯛ ꯅꯨꯡ ꯑꯗꯨꯗ ꯌꯦꯡꯕꯗ, ꯂꯩꯀ꯭ꯔꯛ ꯑꯗꯨꯗꯤ ꯂꯥꯎꯈꯤꯕꯅ, ꯂꯩꯅꯨꯡ ꯍꯨꯠꯊꯅ ꯂꯨꯁꯟꯈꯤꯕꯅ ꯀꯅꯥꯁꯨ ꯀꯔꯤꯁꯨ ꯎꯕ ꯐꯪꯗ꯭ꯔꯦ꯫ ꯆꯦꯛꯃꯨꯛ ꯂꯥꯎꯗꯦ꯫ ꯈꯨꯜ ꯑꯁꯤꯒꯤ ꯑꯍꯜ ꯑꯣꯏꯕ ꯅꯤꯄꯥ ꯑꯃꯅ, "ꯍꯌꯨꯝ ꯁꯤꯗꯕ, ꯀꯔꯤ ꯃꯇꯧꯅꯣ? ꯏꯃꯥꯅ ꯄꯣꯛꯄꯗꯒꯤ ꯑꯁꯤꯗꯤ ꯑꯃꯨꯛꯇ ꯊꯦꯡꯅꯗ꯭ꯔꯤ꯫ ꯏꯄꯥ ꯏꯄꯨꯅ ꯑꯩꯈꯣꯏ ꯈꯨꯜ ꯑꯁꯤꯒꯤ ꯊꯥꯏꯅ ꯑꯔꯤꯕ ꯃꯇꯝꯗ ꯊꯣꯛꯍꯩꯗꯕ ꯀꯌꯥ, ꯊꯧꯗꯣꯛ ꯀꯌꯥ ꯊꯣꯛꯄꯒꯤ ꯃꯔꯝꯗꯗꯤ ꯑꯩꯈꯣꯏꯗ ꯂꯤꯕꯤꯔꯝꯃꯤ꯫ ꯑꯗꯨꯕꯨ ꯑꯁꯨꯝꯅ ꯂꯩꯀ꯭ꯔꯛ ꯆꯥꯎꯅ ꯆꯤꯡ ꯑꯁꯤꯗ ꯃꯄꯥ ꯆꯥꯅ ꯆꯠꯂꯛꯀꯅꯤ ꯍꯥꯏꯕꯗꯤ ꯈꯪꯕ ꯉꯝꯗꯦꯗ꯫ ꯑꯗꯨꯕꯨ ꯈꯨꯟꯖꯥ ꯃꯤꯌꯥꯝ, ꯑꯩꯈꯣꯏ ꯃꯐꯝ ꯑꯁꯤꯗ ꯀꯨꯏꯅ ꯂꯩꯊꯕ ꯐꯔꯣꯏ꯫ ꯈꯨꯂꯥꯛꯀ ꯃꯅꯤꯒꯤ ꯈꯜꯂꯨꯔꯒꯗꯤ ꯑꯩꯈꯣꯏ ꯌꯥꯝꯅ ꯅꯨꯡꯉꯥꯏꯇꯦ꯫ ꯑꯗꯨ ꯃꯄꯨ ꯃꯍꯥꯛꯅ ꯊꯧꯖꯥꯟꯕꯤꯔꯕꯗꯤ ꯑꯃꯨꯛ ꯍꯟꯅ ꯑꯩꯈꯣꯏꯒꯤ ꯏꯅꯥꯛꯇ ꯇꯤꯟꯅ ꯑꯩꯈꯣꯏꯕꯨ ꯂꯨꯆꯤꯡ ꯄꯨꯔꯦꯜ ꯑꯣꯏꯅ ꯄꯥꯟꯕꯁꯨ ꯉꯝꯕ ꯑꯣꯏꯁꯅꯨ꯫ ꯂꯩꯀ꯭ꯔꯛ ꯑꯁꯤ ꯌꯦꯡꯉꯨ, ꯃꯌꯥ ꯑꯁꯤ ꯑꯃꯨꯛ ꯆꯤꯛꯁꯟ ꯑꯃꯨꯛ ꯎꯝꯁꯟ ꯇꯧꯕꯒꯤ ꯃꯑꯣꯡꯗ ꯂꯦꯡ ꯂꯦꯡ ꯆꯠꯂꯤꯕꯁꯤ꯫ ꯑꯩꯈꯣꯏ ꯂꯣꯏꯅ ꯆꯤꯡꯁꯤꯟꯈꯤꯗꯅ ꯁꯤꯕ ꯇꯥꯔꯦ꯫ ꯃꯌꯥꯝ ꯍꯜꯋꯥꯏꯔꯁꯤ!" ꯃꯁꯤ ꯂꯦꯡꯗꯅ ꯂꯩꯔꯝꯕ ꯂꯩꯀ꯭ꯔꯛ ꯑꯗꯣ ꯍꯅꯨꯕꯁꯤꯅ ꯋꯥ ꯉꯥꯡꯕ ꯍꯦꯛ ꯍꯧꯔꯛꯄꯒ ꯑꯃꯨꯛ ꯆꯞꯁꯤꯟ ꯑꯃꯨꯛ ꯂꯥꯎꯊꯣꯛ, ꯃꯆꯤꯟ ꯊꯛ ꯈꯥꯁꯦ ꯊꯦꯡꯅꯅ ꯁꯥꯏꯖꯤꯟꯕꯒꯨꯝꯅ ꯃꯑꯣꯡ ꯇꯧꯔꯛꯂꯤꯕ꯫ ꯈꯨꯟꯖꯥ ꯃꯤꯌꯥꯝꯗꯣ ꯃꯥꯏ ꯃꯥꯏ ꯈꯖꯤꯛ ꯈꯖꯤꯛꯇꯒꯤ ꯂꯣꯏꯅꯃꯛ ꯇꯨꯡ ꯍꯟꯇꯣꯛꯅꯈ꯭ꯔꯦ꯫ ꯆꯤꯡꯁꯥꯡ ꯂꯥꯟꯉꯝꯕꯤꯗꯨꯗꯤ ꯍꯦꯂꯥꯕ ꯌꯥꯗꯦ꯫ ꯑꯗꯣ ꯃꯍꯥꯛꯁꯨ ꯅꯝꯐꯨꯗ ꯃꯅꯥꯏꯔꯣꯏ ꯀꯌꯥ ꯑꯗꯨꯅ ꯐꯥ ꯄꯨꯟ ꯇꯧꯔꯒ ꯐꯅꯌꯥꯝ ꯁꯥꯡꯅ ꯆꯤꯡꯊꯣꯛꯈ꯭ꯔꯦ, ꯈꯨꯜꯅꯨꯡ ꯑꯗꯣꯝꯗ ꯆꯪꯈ꯭ꯔꯦ꯫ ꯑꯗꯨꯕꯨ ꯃꯈꯣꯏ ꯈꯨꯟꯒꯤ ꯈꯨꯟꯖꯥ ꯃꯤꯑꯣꯏꯁꯤꯡ ꯑꯁꯤꯅ ꯑꯃꯠꯇ ꯊꯥꯖꯗꯦ ꯈꯨꯂꯥꯛꯀ ꯃꯅꯤ ꯑꯁꯤ ꯁꯤꯔꯝꯂꯒꯅꯤ, ꯈꯨꯗꯣꯡꯊꯤꯕ ꯇꯥꯔꯝꯂꯒꯅꯤ ꯍꯥꯏꯕꯁꯤ꯫ ꯃꯔꯝꯗꯤ ꯆꯤꯡꯗꯨꯝ ꯃꯆꯥ ꯑꯁꯤꯅ ꯃꯃꯥꯡꯒꯤ ꯃꯇꯝꯗ ꯃꯈꯣꯏ ꯈꯨꯜ ꯑꯁꯤꯗꯕꯨ ꯐꯍꯟꯗꯨꯅ ꯂꯥꯛꯈꯤꯕꯅꯤ, ꯁꯤꯗ ꯍꯤꯗꯥꯛ ꯀꯌꯥꯁꯨ ꯄꯤꯗꯅ꯫ ꯃꯈꯣꯏꯒꯤ ꯈꯨꯜ ꯑꯁꯤꯒꯤ ꯐꯅꯕꯗ ꯇꯧꯕꯤꯔꯤꯕ, ꯍꯣꯠꯅꯕꯤꯔꯤꯕꯁꯤꯡꯗꯨ ꯃꯆꯥ ꯑꯁꯤ ꯂꯩꯀ꯭ꯔꯛ ꯆꯠꯂꯒ ꯂꯩꯀ꯭ꯔꯛ ꯑꯁꯤꯗ ꯀꯔꯤꯒꯨꯝꯕ ꯇꯥꯁꯤꯟꯈꯤꯕ ꯊꯣꯛꯂꯕꯁꯨ ꯃꯅꯤ ꯁꯨꯡꯁꯣꯏ ꯁꯣꯏꯗꯅ ꯍꯤꯡꯂꯛꯈꯤꯅꯤ ꯁꯤꯅꯤ ꯃꯈꯣꯏ ꯃꯌꯥꯝꯅ ꯊꯥꯖꯔꯤꯕ꯫ ꯃꯅꯤ ꯁꯤꯔꯝꯂꯒꯅꯤ ꯍꯥꯏꯕꯒꯤ ꯃꯈꯣꯏꯗ ꯆꯤꯡꯅꯕ ꯑꯃꯠꯇ ꯂꯩꯇꯦ꯫ ꯑꯗꯨꯕꯨ ꯆꯤꯡꯁꯥꯡ ꯂꯥꯟꯉꯝꯕꯤꯒꯤ ꯃꯁꯥꯗꯗꯤ ꯃꯄꯨꯔꯣꯏꯕꯁꯦ ꯀꯥꯏꯗ ꯀꯥꯏꯅꯔꯦꯀꯣ ꯍꯥꯏꯗꯨꯅ ꯈꯟꯗꯨꯅ ꯃꯤꯀꯨꯞ ꯀꯥꯡꯗꯅ ꯃꯍꯥꯛ ꯃꯄꯤ ꯆꯗꯨꯝ ꯇꯥꯅ ꯀꯞꯆꯔꯤ꯫ ꯃꯇꯝꯗꯤ ꯂꯦꯞꯄ ꯂꯩꯇꯅ ꯑꯗꯨꯃꯛ ꯆꯠꯈꯤ꯫ ꯑꯍꯤꯡ ꯆꯕꯨꯛꯀꯤ ꯃꯇꯝ ꯍꯥꯏꯕꯗꯣ ꯑꯣꯏꯔꯛꯂꯤ꯫ ꯑꯍꯤꯡ ꯆꯕꯨꯛꯀꯤ ꯃꯇꯝꯗ ꯃꯈꯣꯏꯒꯤ ꯇꯨꯔꯦꯟ ꯈꯨꯜ ꯑꯁꯤꯒꯤ ꯅꯣꯡꯆꯨꯞ ꯃꯥꯏꯀꯩ ꯑꯁꯣꯝꯗꯒꯤ ꯂꯪꯇ꯭ꯔꯤꯛ ꯂꯪꯕ ꯃꯉꯥꯜ ꯈꯨꯜ ꯑꯁꯣꯝꯗ ꯌꯦꯟꯅ ꯐꯨꯖꯤꯜꯂꯛꯂꯤꯕꯗꯣ ꯈꯨꯟꯖꯥ ꯃꯤꯌꯥꯝ ꯄꯨꯝꯅꯃꯛꯅ ꯎꯔꯦ꯫ ꯃꯈꯣꯏ ꯇꯨꯝꯅꯕ ꯅꯠꯇꯦ꯫ ꯈꯨꯂꯥꯛꯄꯒꯤ ꯃꯌꯨꯝꯗ ꯈꯔ, ꯃꯁꯥ ꯃꯁꯥꯒꯤ ꯃꯌꯨꯝꯗ ꯈꯔ, ꯅꯣꯡꯃꯗꯣ ꯑꯇꯤꯌꯥ ꯊꯛ ꯐꯥꯎꯕ ꯌꯥꯎꯅ ꯃꯈꯣꯏꯒꯤ ꯆꯤꯡꯗꯨꯝ ꯃꯆꯥ ꯑꯁꯣꯝꯗꯒꯤ ꯑꯔꯪꯕ ꯃꯉꯥꯜ, ꯂꯪꯇ꯭ꯔꯤꯛ ꯂꯪꯕ ꯃꯉꯥꯜ ꯐꯨꯗꯣꯔꯛꯂꯤꯕ꯫ ꯑꯗꯨꯕꯨ ꯀꯔꯤ ꯃꯉꯥꯜꯅꯣ, ꯀꯔꯤ ꯑꯣꯏꯔꯤꯕꯅꯣ ꯍꯥꯏꯕꯗꯨꯗꯤ ꯑꯃꯠꯇ ꯈꯪꯗꯦ꯫ ꯃꯇꯝ ꯑꯁꯤꯃꯛꯇꯗ ꯉꯁꯥꯏꯒꯤ ꯂꯩꯀ꯭ꯔꯛ ꯃꯅꯨꯡ ꯑꯗꯨꯗꯒꯤ ꯃꯥꯂꯦꯝ ꯂꯩꯃ ꯏꯃꯥ ꯃꯍꯥꯛꯅ ꯂꯩꯔꯣꯜ ꯅꯨꯡꯗꯨꯗꯒꯤ ꯃꯅꯤ ꯑꯁꯤ ꯇꯞꯅ ꯇꯞꯅ ꯏꯟꯈꯠꯂꯛꯂꯤ꯫ ꯑꯗꯨꯒ ꯃꯥꯂꯦꯝ ꯂꯩꯃꯥꯏ ꯆꯞ ꯆꯥꯅ ꯃꯄꯨꯡ ꯐꯥꯅ ꯏꯟꯈꯠꯂꯛꯂꯕ ꯀꯥꯟꯗ ꯂꯩꯀ꯭ꯔꯛ ꯑꯗꯨꯁꯨ ꯃꯁꯥ ꯃꯊꯟꯇ ꯍꯟꯖꯤꯟꯖꯈ꯭ꯔꯦ꯫ ꯃꯅꯤꯒꯤ ꯃꯈꯣꯡ ꯌꯦꯠ ꯊꯪꯕ ꯃꯈ꯭ꯋꯥꯡ ꯐꯥꯎ ꯌꯧꯅ ꯍꯦꯛꯇꯃꯛ ꯃꯨꯁꯤꯟ ꯃꯨꯅ ꯃꯑꯣꯡ ꯑꯃ ꯇꯧꯔꯝꯕꯗꯨꯁꯨ ꯇꯞꯅ ꯇꯞꯅ ꯈꯖꯤꯛ ꯈꯖꯤꯛ ꯍꯟꯊꯔꯛꯄꯒꯨꯝ ꯇꯧꯔꯦ꯫ ꯑꯗꯨꯒ ꯃꯅꯤꯅ ꯍꯤꯞꯂꯤꯕ ꯃꯄꯥ ꯑꯗꯨꯗ ꯏꯀꯣꯛ ꯀꯣꯛꯅ ꯃꯔꯨ ꯀꯣꯛꯄ ꯆꯤꯡ ꯑꯃ ꯑꯣꯏꯔꯝꯕꯗꯣ, ꯃꯗꯨꯒꯤ ꯃꯄꯥ ꯑꯗꯨꯗꯒꯤ ꯖꯔ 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 ꯁꯤꯗ ꯍꯤꯗꯥꯛ ꯑꯗꯣ ꯖꯔ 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 ꯁꯪꯕꯥꯅꯔꯕ ꯄꯥꯝꯕꯤ ꯀꯌꯥ ꯃꯥꯂꯦꯝ ꯂꯩꯔꯣꯜ ꯅꯨꯡꯗꯒꯤ ꯂꯤꯈꯠꯂꯛꯂꯤ꯫ ꯄꯥꯝꯕꯤꯁꯤꯡ ꯑꯗꯨꯗꯤ ꯑꯇꯩ ꯑꯃꯠꯇ ꯅꯠꯇꯦ, ꯁꯤꯗꯤ ꯍꯤꯗꯥꯛ ꯉꯥꯛꯇꯅꯤ꯫ ꯃꯔꯨ ꯏꯀꯣꯛ ꯀꯣꯛꯄ ꯃꯊꯛ ꯑꯗꯨꯗ ꯇꯥꯔꯒ ꯂꯩꯔꯝꯕ ꯃꯅꯤ ꯃꯤꯠꯅ ꯀꯨꯞꯄꯗ ꯁꯪꯕꯥꯅꯔꯕ ꯄꯥꯝꯕꯤ ꯀꯌꯥ ꯂꯩꯔꯣꯜ ꯅꯨꯡꯗꯨꯗꯒꯤ ꯍꯧꯒꯠꯂꯛꯂꯦ ꯍꯥꯏꯔꯒ ꯆꯤꯡꯃꯥꯏ ꯆꯤꯡꯗꯨꯝ ꯑꯁꯤ ꯄꯨꯡꯁꯟ ꯁꯥꯗꯣꯛꯅ ꯁꯤꯗ ꯍꯤꯗꯥꯛ ꯑꯗꯨꯅ ꯁꯪꯇ꯭ꯔꯤꯛ ꯁꯪꯅ ꯍꯧꯈ꯭ꯔꯦ꯫ ꯃꯅꯤ ꯑꯗꯨ ꯁꯤꯗ ꯍꯤꯗꯥꯛ ꯃꯔꯛ ꯑꯗꯨꯗ ꯃꯍꯥꯛ ꯀꯌꯥꯗ ꯅꯨꯡꯉꯥꯏꯅ ꯃꯌꯥ ꯀꯥ ꯃꯈꯩ ꯇꯥꯔꯒ ꯂꯩꯔꯤꯕ꯫ ꯉꯥꯏꯍꯥꯛꯀꯤ ꯃꯤꯀꯨꯞꯇ ꯃꯅꯤ ꯑꯗꯣ ꯃꯍꯥꯛ ꯃꯃꯤꯠ ꯁꯤꯡꯂꯛꯂꯤ꯫ ꯅꯣꯡꯃꯗꯣ ꯑꯇꯤꯌꯥ ꯊꯛꯇꯁꯨ ꯊꯥ ꯊꯋꯥꯟ ꯃꯤꯆꯥꯛꯅ ꯄꯨꯡꯂꯪ ꯂꯪꯅ ꯄꯨꯡꯉꯥꯟ ꯉꯥꯜꯂꯤ꯫ ꯃꯅꯤ ꯇꯞꯅ ꯃꯍꯥꯛ ꯃꯃꯤꯠ ꯅꯣꯏꯔꯒ ꯍꯧꯒꯠꯂꯛꯂꯤ꯫ ꯅꯣꯡꯃꯗꯨ ꯑꯇꯤꯌꯥ ꯊꯛꯀꯤ ꯐꯖꯕꯗꯨ ꯎꯕꯗ ꯃꯃꯤꯠ ꯑꯃꯨꯛꯀ ꯍꯦꯟꯅ ꯈꯪꯁꯤꯡ ꯁꯤꯡꯈ꯭ꯔꯦ꯫ ꯏꯉꯥꯡ ꯉꯥꯡꯅ ꯑꯀꯣꯏꯕꯗꯨ ꯍꯨꯠ ꯍꯨꯠ ꯂꯩꯔꯒ ꯌꯦꯡꯕ ꯀꯥꯟꯗ, ꯀꯗꯥꯏꯗꯒꯤꯅꯣ ꯈꯪꯗꯦ, ꯑꯔꯪꯕ ꯃꯉꯥꯜ ꯀꯌꯥꯁꯨ ꯆꯤꯡ ꯑꯁꯤꯗ ꯐꯨꯖꯤꯜꯂꯛꯂꯒ ꯁꯪꯕꯥꯅꯔꯕ ꯃꯅꯥ ꯃꯁꯤꯡ ꯀꯌꯥꯅ ꯍꯧꯔꯒ ꯂꯩꯔꯤꯕ ꯁꯤꯗ ꯍꯤꯗꯥꯛ ꯄꯥꯝꯕꯤ ꯀꯌꯥꯅ꯫ ꯑꯁꯤ ꯈꯛꯇꯁꯨ ꯅꯠꯇꯅ ꯆꯤꯡ ꯑꯁꯤꯒꯤ ꯃꯁꯤ ꯃꯁꯤ ꯈꯨꯗꯤꯡꯗ ꯎꯖꯥ ꯎꯔꯦꯜ ꯀꯌꯥꯁꯨ ꯁꯪꯇ꯭ꯔꯤꯛ ꯁꯪꯅ ꯁꯪꯕꯥꯅꯅ ꯅꯨꯡꯁꯤꯠꯅ ꯂꯤꯔꯤ ꯂꯤꯔꯤ ꯁꯤꯠꯄꯗ ꯃꯁꯥ ꯃꯔꯦꯡ ꯍꯥꯏ ꯍꯨꯝꯅ ꯍꯧꯔꯤ ꯄꯥꯜꯂꯤꯕꯁꯤꯡ ꯑꯗꯨ ꯎꯔꯦ꯫ ꯃꯅꯤꯗꯤ ꯇꯁꯦꯡꯅ ꯁꯤꯔꯒ ꯂꯩꯔꯝꯂꯦꯟꯗ ꯃꯍꯥꯛ ꯃꯃꯤꯠ ꯄꯥꯡꯂꯛꯂꯕ꯭ꯔꯥ ꯍꯥꯏꯗꯅ ꯈꯜꯂꯤ꯫ ꯃꯃꯥꯏꯗꯒ ꯃꯈꯨꯠ ꯑꯗꯨꯅ ꯁꯤꯠ ꯁꯤꯠ ꯊꯥꯖꯤꯟꯖꯩ꯫ ꯉꯥꯏꯍꯥꯛꯀꯤ ꯇꯨꯡꯗ ꯃꯅꯤ ꯃꯍꯥꯛ ꯇꯥꯏꯕꯪꯄꯥꯜꯅꯤ ꯍꯥꯏꯕꯗꯨ ꯈꯪꯉꯤ꯫ ꯊꯪꯅꯕ ꯃꯤꯀꯨꯞꯇ ꯃꯍꯥꯛꯀꯤ ꯃꯈꯣꯡ ꯌꯦꯠ ꯊꯪꯕꯗꯨ ꯌꯦꯡꯂꯕ ꯀꯥꯟꯗ ꯄꯨꯡꯐ ꯐꯔꯝꯂꯦ꯫ ꯍꯥꯟꯅꯒꯤ ꯇꯥꯏꯕꯪ ꯈꯣꯡ ꯑꯗꯨꯃꯛ ꯑꯣꯏꯗꯨꯅ ꯂꯩꯔꯝꯂꯦ꯫ ꯍꯔꯥꯎꯕꯅ ꯃꯍꯥꯛ ꯐ꯭ꯔꯤꯡ ꯐ꯭ꯔꯤꯡ ꯆꯣꯡꯉꯤ ꯃꯐꯝ ꯑꯁꯤꯗ꯫ ꯇꯁꯦꯡꯅ ꯃꯅꯤꯒꯤ ꯃꯐꯝꯗ ꯅꯥꯔꯝꯂꯤꯕ ꯄꯨꯝꯅꯃꯛꯇꯨꯗꯤ ꯆꯤꯡꯗꯨꯝ ꯑꯁꯤꯗ ꯄꯨꯔꯛꯂꯦ ꯍꯥꯏꯔꯒ ꯃꯍꯥꯛꯀꯤ ꯑꯅꯥꯕ ꯈꯣꯡꯌꯥ ꯈꯥꯗ ꯃꯩꯇꯥꯟꯒ ꯁꯤꯗꯤ ꯍꯤꯗꯥꯛ ꯑꯀꯪꯕꯗꯨꯒ ꯁꯨꯒꯥꯏꯅꯔꯒ ꯅꯩꯁꯜꯂꯒ ꯄꯥꯛꯅ ꯇꯩꯈꯤꯕꯗꯨꯒꯤ ꯃꯌꯥꯏꯅ ꯁꯤꯗ ꯍꯤꯗꯥꯛ ꯑꯗꯨꯒꯤ ꯃꯌꯥꯏꯅ ꯃꯔꯝ ꯑꯣꯏꯔꯒ ꯃꯍꯥꯛꯀꯤ ꯃꯈꯣꯡꯁꯤ ꯂꯩꯊꯨꯡ ꯊꯨꯡꯕꯒꯨꯝ ꯊꯨꯡꯈꯤꯕꯅꯤ꯫ ꯑꯗꯨꯒꯤ ꯑꯅꯥꯕ ꯆꯩꯅꯥꯈꯣꯜ ꯃꯌꯥꯏ ꯄꯨꯝꯅꯃꯛꯇꯣ ꯆꯤꯡꯗꯨꯝ ꯃꯆꯥ ꯑꯁꯤꯗ ꯁꯤꯟꯅꯔꯦ ꯍꯥꯏꯔꯒ ꯃꯗꯨꯒꯤ ꯐꯣꯜ ꯑꯣꯏꯅ ꯃꯍꯥꯛꯀꯤ ꯃꯈꯣꯡꯁꯨ ꯐꯍꯟꯕ, ꯁꯤꯗ ꯍꯤꯗꯥꯛ ꯄꯥꯝꯕꯤꯁꯨ ꯃꯔꯥꯡ ꯀꯥꯏꯅ ꯍꯧꯕ ꯍꯥꯏꯕꯗꯨ ꯑꯣꯏꯔꯦ ꯆꯤꯡꯗꯨꯝ ꯆꯤꯡꯃꯥꯏꯁꯦ꯫ ꯈꯨꯟꯖꯥ ꯃꯤꯌꯥꯝꯁꯤꯡ ꯑꯗꯨ ꯃꯊꯪ ꯃꯊꯪ ꯃꯔꯤ ꯃꯔꯤ ꯑꯉꯥꯎ ꯑꯐꯩ ꯑꯃꯒꯨꯝ ꯃꯁꯝ ꯃꯔꯨ ꯏꯐ ꯐ ꯃꯈꯩ ꯎꯔꯥꯎ ꯊꯔꯥꯎꯅ ꯃꯉꯥꯜ ꯅꯥꯏꯅ ꯐꯨꯗꯣꯛꯂꯤꯕ ꯁꯣꯝꯗ ꯃꯈꯣꯏ ꯆꯦꯟꯁꯤꯟꯅꯔꯛꯂꯝꯃꯤ ꯃꯄꯤ ꯇꯥꯅ꯫ ꯑꯗꯨꯕꯨ ꯃꯈꯣꯏꯒꯤ ꯃꯃꯥꯡꯃꯛꯇꯗ ꯃꯅꯤ ꯑꯗꯨꯅ ꯃꯁꯥ ꯃꯔꯦꯡ ꯐꯅ ꯃꯈꯣꯡ ꯃꯈꯨꯠ ꯀꯔꯤꯁꯨ ꯇꯧꯗꯅ ꯑꯍꯤꯡꯕ ꯑꯃꯒꯨꯝ ꯆꯥꯛꯇꯤꯡ ꯇꯤꯡꯅ ꯂꯦꯞꯄꯒ ꯂꯩꯔꯝꯕꯗꯨꯗ ꯃꯈꯣꯏꯗꯤ ꯑꯃꯨꯛꯇ ꯑꯣꯏꯕ ꯄꯦꯟꯖꯕ ꯍꯔꯥꯎꯕꯅ ꯂꯣꯏꯈ꯭ꯔꯦ꯫ ꯆꯤꯡꯁꯥꯡ ꯂꯥꯟꯉꯝꯕꯤ ꯄꯨꯔꯣꯏꯕꯒꯤ ꯃꯥꯏꯀꯩꯗ ꯆꯪꯁꯤꯟꯕꯗꯤ ꯉꯝꯗꯒꯨꯝ ꯇꯧ ꯂꯥꯞꯇꯛꯅ ꯃꯄꯤꯁꯦ ꯑꯗꯨꯝ ꯇꯥꯅ ꯃꯁꯥꯒ ꯊꯛ ꯊꯛ ꯅꯤꯛꯄ ꯃꯈꯩ ꯀꯞꯄꯒ ꯂꯩꯔꯤ꯫ ꯃꯅꯤꯅ ꯆꯤꯡꯁꯥꯡ ꯂꯥꯟꯉꯝꯕꯤ ꯂꯥꯛꯑꯣ ꯍꯥꯏꯕꯒꯤ ꯃꯇꯥꯒꯨꯝ ꯃꯈꯨꯠ ꯑꯅꯤꯗꯨ ꯁꯥꯡꯅ ꯇꯤꯡꯊꯣꯛꯂꯒ ꯃꯈꯨꯠ ꯈꯠꯂꯒ ꯀꯧꯁꯤꯜꯂꯤ꯫ ꯃꯗꯨꯗꯒꯤ ꯆꯤꯡꯁꯥꯡ ꯂꯥꯟꯉꯝꯕꯤ ꯃꯄꯤꯁꯦ ꯑꯗꯨꯝ ꯇꯥꯅ ꯃꯅꯤꯒꯤ ꯃꯥꯏꯀꯩ ꯇꯝꯅ ꯆꯦꯟꯁꯤꯜꯂꯛꯂꯦ ꯍꯥꯏꯔꯒ ꯃꯊꯥꯅꯨꯡꯗ ꯁꯤꯠꯅ ꯈꯣꯜꯂꯝꯃꯤ꯫ ꯃꯅꯤ ꯅꯣꯡꯗꯣꯜ ꯑꯇꯤꯌꯥ ꯊꯛꯇ ꯃꯤꯠꯁꯅꯥ ꯑꯅꯤꯗꯤ ꯌꯦꯡꯈꯠꯂꯦ ꯍꯥꯏꯔꯒ ꯆꯤꯡꯁꯥꯡ ꯂꯥꯟꯉꯝꯕꯤꯗ, "ꯆꯤꯡꯁꯥꯡ ꯂꯥꯟꯉꯝꯕꯤ, ꯅꯪꯅ ꯑꯩꯒꯤ ꯏꯐꯝꯗ ꯊꯥꯈ꯭ꯔꯤꯕ ꯆꯥꯡꯌꯦꯡ ꯑꯗꯨꯒꯤ ꯃꯌꯥꯏꯅ ꯑꯃꯨꯛ ꯍꯟꯅꯁꯨ ꯐꯪꯕ ꯉꯝꯂꯔꯣꯏꯗꯕ ꯁꯤꯗꯤ ꯍꯤꯗꯥꯛ ꯄꯥꯝꯕꯤꯁꯤꯡ ꯑꯁꯤ ꯑꯃꯨꯛ ꯐꯪꯍꯜꯂꯔꯦꯗꯅ꯫ ꯊꯥꯒꯠꯅꯤꯡꯉꯥꯏꯅꯤ ꯆꯤꯡꯁꯥꯡ ꯂꯥꯟꯉꯝꯕꯤ, ꯊꯥꯒꯠꯅꯤꯡꯉꯥꯏꯅꯤ꯫ ꯅꯪꯒꯤ ꯅꯇꯤꯛ ꯅꯌꯥꯏꯅ ꯌꯥꯝꯈ꯭ꯔꯕ ꯁꯤꯗꯤ ꯍꯤꯗꯥꯛ ꯑꯁꯤ ꯆꯤꯡꯗꯨꯝ ꯆꯤꯡꯃꯥꯏ ꯑꯁꯤꯒꯤ ꯃꯄꯥ ꯈꯖꯤꯛꯐꯥꯎ ꯍꯥꯡꯍꯟꯗꯅ ꯂꯣꯏꯅꯃꯛ ꯍꯧꯍꯜꯂꯛꯂꯦ꯫ ꯑꯩꯈꯣꯏ ꯁꯨꯡꯁꯣꯏ ꯁꯣꯏꯗꯅ ꯅꯨꯡꯉꯥꯏꯕꯤ ꯃꯔꯥꯡ ꯀꯥꯏꯅ ꯄꯥꯟꯕ ꯂꯩꯊꯨꯡ ꯂꯩꯅꯥ ꯂꯩꯇꯕ ꯈꯨꯜ ꯑꯃ ꯍꯥꯏꯕꯗꯨ ꯑꯣꯏꯕ ꯉꯝꯂꯒꯅꯤ꯫ ꯅꯣꯛꯂꯤ ꯄꯦꯟꯅ ꯈꯨꯟꯖꯥ ꯃꯤꯌꯥꯝꯁꯤꯡ ꯑꯗꯨꯁꯨ ꯁꯤꯗꯤ ꯍꯤꯗꯥꯛ ꯄꯥꯝꯕꯤꯁꯤꯡ ꯑꯗꯨ ꯎꯕꯗ ꯃꯈꯣꯏ ꯍꯔꯥꯎ ꯇꯌꯥꯝꯕꯅ ꯑꯃꯨꯛꯇ ꯑꯣꯏꯕ ꯑꯃꯒ ꯑꯃꯒ ꯅꯨꯡꯉꯥꯏꯕ ꯐꯣꯡꯗꯣꯛꯅꯔꯤ ꯑꯍꯤꯡ ꯆꯕꯨꯛꯀꯤ ꯃꯇꯝ ꯑꯁꯤꯗ꯫